ꯃꯅꯥꯛꯇ ꯇꯦꯡꯒꯣꯠ ꯑꯃ ꯄꯨꯔꯛꯑꯦ꯫ ꯑꯗꯨꯒ ꯇꯦꯡꯒꯣꯠꯇꯨ ꯅꯨꯄꯤꯗꯨꯒꯤ ꯃꯃꯥꯡ ꯊꯝꯃꯦ꯫ ꯑꯗꯨꯒ ꯍꯥꯏ, "ꯅꯪ ꯃꯁꯤꯒꯤ ꯇꯦꯡꯒꯣꯠ ꯑꯁꯤꯗ ꯑꯣꯅ ꯑꯣꯍꯜꯂꯤ꯫" ꯑꯗꯨꯒ ꯅꯨꯄꯤ ꯑꯗꯨꯅ ꯑꯣꯕ ꯃꯇꯝꯗ ꯃꯌꯥ ꯑꯗꯨꯗꯒꯤ ꯏꯄꯨꯝ ꯅꯄꯨꯝꯒꯨꯝꯕ, ꯏ ꯑꯁꯤ, ꯏ ꯑꯄꯨꯝꯕꯒꯨꯝꯕꯗ ꯅꯥꯏꯒꯨꯝꯕꯗꯨ ꯃꯥꯒꯤ ꯑꯣꯔꯛꯄ ꯑꯗꯨꯅ ꯇꯦꯡꯒꯣꯠ ꯑꯗꯨ ꯊꯜꯂꯦ꯫ ꯑꯗꯨꯒ ꯑꯇꯣꯞꯄ ꯇꯦꯡꯒꯣꯠ ꯑꯃ ꯀꯧꯔꯦ꯫ ꯑꯗꯨꯒ ꯅꯨꯄꯤ ꯑꯃꯗꯨꯁꯨ ꯑꯃꯨꯛꯀ ꯅꯪ ꯑꯣ ꯍꯥꯏꯅ ꯑꯣꯍꯜꯂꯤ꯫ ꯑꯣꯍꯟꯕ ꯃꯇꯝꯗ ꯃꯍꯥꯛꯀꯤꯗꯨꯁꯨ ꯏꯄꯨꯝ ꯅꯄꯨꯝꯒꯨꯝꯕ, ꯏ ꯑꯁꯤꯕꯒꯨꯝꯕꯗꯨ ꯃꯍꯥꯛ ꯑꯗꯨꯅꯁꯨ ꯑꯣꯔꯛꯑꯦ꯫ ꯑꯗꯨꯒ ꯇꯦꯡꯒꯣꯠ ꯑꯗꯨ ꯊꯜꯂꯦ꯫ ꯑꯗꯨꯒ ꯃꯈꯣꯏ ꯑꯅꯤꯗ ꯑꯜꯂꯥꯍꯒꯤ ꯅꯕꯤꯅ ꯍꯥꯏꯔꯝꯃꯤ, ꯃꯈꯣꯏꯅ ꯔꯝꯖꯥꯟ ꯁꯔꯤꯐꯀꯤ ꯔꯨꯖꯥ ꯑꯗꯨ ꯁꯦꯍꯔꯤꯒꯤ ꯃꯇꯝꯗ ꯍꯂꯥꯜ ꯑꯣꯏꯕ ꯄꯣꯠꯅ ꯃꯈꯣꯏ ꯔꯨꯖꯥ ꯍꯦꯟꯕꯅꯤ, ꯑꯗꯨꯒ ꯔꯨꯖꯥ ꯀꯥꯏꯕ ꯃꯇꯝꯗꯗꯤ ꯍꯔꯥꯝ ꯑꯣꯏꯕ ꯄꯣꯠꯅ ꯃꯈꯣꯏ ꯔꯨꯖꯥ ꯀꯥꯏꯔꯦ ꯍꯥꯏꯕꯗꯨ ꯃꯈꯣꯏ ꯑꯅꯤ ꯐꯝꯃꯤꯟꯅꯔꯒ ꯃꯤꯒꯤ ꯃꯤꯋꯥ ꯉꯥꯡꯉꯒ ꯆꯤꯔꯣꯟ ꯆꯠꯂꯒ ꯃꯤꯒꯤ ꯁꯥ ꯆꯥꯕ, ꯑꯁꯤꯕ ꯃꯤꯒꯤ ꯁꯥ ꯆꯥꯕꯒ ꯆꯞ ꯃꯥꯟꯅꯩ꯫ ꯑꯜꯂꯥꯍ ꯇꯕꯥꯔꯛ ꯇꯥꯂꯥꯒꯤ ꯐꯖꯜꯅꯤ, ꯀꯔꯝꯅꯤ ꯀꯦ ꯑꯜꯂꯥꯍ ꯔꯕꯨꯜ ꯏꯖꯠꯅ ꯑꯩꯈꯣꯏꯕꯨ ꯉꯁꯤꯒꯤ ꯃꯇꯝ ꯑꯁꯤ ꯐꯥꯎꯕ ꯑꯩꯈꯣꯏꯒꯤ ꯄꯨꯟꯁꯤ ꯊꯝꯕꯤꯗꯨꯅ ꯔꯝꯖꯥꯟꯒꯤ ꯃꯇꯤꯛ ꯃꯒꯨꯟ ꯂꯩꯔꯕ ꯊꯥ ꯑꯁꯤꯒꯤ ꯑꯩꯈꯣꯏꯅ ꯑꯃꯜ ꯏꯕꯥꯗꯠ ꯇꯧꯕ ꯉꯝꯕꯒ ꯂꯣꯏꯅ ꯂꯣꯏꯅꯅ ꯅꯨꯡꯊꯤꯟꯒꯤ ꯃꯇꯝꯗ ꯔꯝꯖꯥꯟꯒꯤ ꯔꯨꯖꯥ ꯍꯦꯜꯂꯤꯕ, ꯑꯗꯨꯒ ꯑꯍꯤꯡꯒꯤ ꯃꯇꯝꯗ ꯑꯜꯂꯥꯍꯒꯤ ꯏꯕꯥꯗꯠ ꯇꯧꯔꯤꯕ ꯑꯁꯦ, ꯃꯁꯤ ꯌꯥꯝꯅ ꯃꯇꯤꯛ ꯃꯒꯨꯟ ꯂꯩꯕ ꯊꯥ ꯑꯁꯤꯒꯤ ꯂꯩꯇꯦꯡ ꯑꯃꯅꯦꯕ꯫ ꯅꯨꯡꯊꯤꯟꯗꯅ ꯑꯜꯂꯥꯍꯒꯤꯗꯃꯛꯇ ꯆꯥꯛꯍꯦꯟ ꯊꯥꯒꯤ ꯔꯨꯖꯥ ꯍꯦꯟꯕ, ꯑꯗꯨꯒ ꯑꯊꯦꯡꯕ ꯑꯍꯤꯡꯗꯅ ꯇꯔꯥꯋꯤꯒꯤ ꯅꯃꯥꯖ ꯁꯣꯟꯕ ꯍꯥꯏꯕꯁꯦ, ꯃꯁꯤ ꯂꯩꯇꯦꯡ ꯑꯃꯅꯦꯕ, ꯖꯤꯅꯠ ꯑꯃꯅꯦꯕ ꯔꯝꯖꯥꯟꯒꯤ꯫ ꯃꯁꯤ ꯔꯝꯖꯥꯟ ꯍꯦꯛ ꯅꯨꯃꯤꯠ 30ꯅꯤ ꯁꯨꯈ꯭ꯔꯕ ꯃꯇꯝꯗ ꯃꯁꯤꯒꯤ ꯇꯔꯥꯋꯤꯒꯤ ꯅꯃꯥꯖꯁꯦ ꯑꯩꯅ ꯔꯨꯖꯥ ꯍꯦꯟꯒꯦ ꯍꯥꯏꯕ ꯀꯥꯟꯗ ꯌꯥꯔꯔꯣꯏꯕ, ꯃꯇꯝ ꯑꯀꯛꯅꯕ ꯑꯜꯂꯥꯍꯅ ꯄꯤꯔꯛꯄꯅꯤ꯫ ꯁꯤ ꯂꯣꯏꯕ ꯀꯥꯟꯗ ꯂꯣꯏꯈ꯭ꯔꯕꯅꯦꯕ꯫ ꯃꯁꯤ ꯈꯪꯃꯤꯟꯅꯔꯁꯤ꯫ ꯑꯗꯨꯒꯨꯝꯂꯕ ꯔꯝꯖꯥꯟ ꯁꯔꯤꯐꯀꯤ ꯃꯇꯝꯗ ꯇꯧꯒꯗꯕ ꯊꯕꯛ ꯑꯃꯁꯨꯡ ꯇꯧꯔꯣꯏꯗꯕ ꯊꯕꯛꯀꯤ ꯄꯣꯠꯂꯝ ꯈꯔ ꯑꯩꯈꯣꯏ ꯄꯨꯟꯅ ꯈꯪꯃꯤꯟꯅꯁꯤ, ꯏꯟꯁꯥ ꯑꯜꯂꯥꯍ꯫ ꯕꯌꯥꯟ ꯇꯥꯕ ꯆꯪꯕꯤꯔꯤꯕ ꯃꯤꯄꯨꯝ ꯈꯨꯗꯤꯡꯃꯛꯁꯤꯡꯅ ꯔꯨꯖꯥꯗꯤ ꯍꯦꯜꯂꯤ, ꯑꯗꯨꯕꯨ ꯑꯩꯅ ꯇꯧꯔꯣꯏꯗꯕ ꯊꯕꯛ ꯈꯔ ꯇꯧꯈꯤꯕꯗꯨꯅ ꯔꯨꯖꯥ ꯑꯗꯨꯅ ꯄꯥꯝꯕ ꯃꯛꯁꯠ ꯑꯗꯨ ꯑꯩꯉꯣꯟꯗ ꯐꯪꯍꯧꯗꯦ, ꯑꯗꯨꯒ ꯑꯩꯅ ꯔꯨꯖꯥ ꯑꯗꯨꯅ ꯄꯥꯝꯃꯤꯕ ꯃꯑꯣꯡ ꯑꯗꯨ ꯑꯩꯅ ꯇꯧꯈꯤꯗꯕꯅ ꯃꯔꯝ ꯑꯣꯏꯔꯒ ꯑꯩꯉꯣꯟꯗ ꯑꯜꯂꯥꯍꯒ ꯅꯛꯁꯤꯟꯅꯕ ꯍꯥꯏꯕꯗꯨ ꯑꯣꯏꯈꯤꯗꯕ ꯃꯌꯥꯝ ꯑꯃ ꯌꯥꯎꯔꯤꯕꯅꯦꯕ꯫ ꯑꯗꯨ ꯄꯨꯝꯅꯃꯛꯇꯨ ꯃꯁꯤ ꯇꯥꯃꯤꯟꯅꯔ ꯑꯩꯈꯣꯏ ꯈꯪꯃꯤꯟꯅꯁꯦꯕ꯫ ꯑꯜꯂꯥꯍꯅ ꯀꯨꯔꯥꯟꯗ ꯍꯥꯏꯔꯦ, "ꯑꯩꯅ ꯔꯨꯖꯥ ꯑꯁꯤ ꯅꯈꯣꯏꯒꯤ ꯅꯊꯛꯇ ꯐꯔꯖ ꯊꯥꯕꯅꯤ, ꯖꯩꯁꯦ ꯀꯤ ꯅꯈꯣꯏꯒꯤ ꯃꯃꯥꯡꯗ ꯊꯥꯈꯤꯕ ꯃꯤꯑꯣꯏꯁꯤꯡꯗ ꯐꯔꯖ ꯑꯣꯏꯅ ꯑꯜꯂꯥꯍꯅ ꯊꯥꯈꯤꯕꯒꯨꯝ꯫ ꯀꯔꯤꯒꯤꯗꯃꯛꯇ? ꯂa'അꯜꯂꯀꯨꯝ ꯇꯠꯇꯀꯨꯟ, ꯒꯨꯅꯥꯍꯗꯒꯤ ꯉꯥꯛꯄ ꯄꯔꯍꯦꯖꯒꯥꯔ ꯃꯨꯠꯇꯀꯤ ꯑꯣꯏꯅꯤꯡꯉꯥꯏꯗꯃꯛꯇ꯫" ꯃꯨꯠꯇꯀꯤ ꯍꯥꯏꯕꯗꯤ ꯑꯜꯂꯥꯍꯅ ꯍꯥꯏꯕ ꯏꯟꯕ ꯃꯤ, ꯒꯨꯅꯥꯍꯗꯒꯤ ꯉꯥꯛꯅ ꯆꯠꯄ ꯃꯤꯁꯤꯡꯗꯨ ꯃꯨꯠꯇꯀꯤ ꯀꯧꯋꯦꯕ꯫ ꯖꯣ ꯕꯤ ꯍꯣ, ꯑꯩꯈꯣꯏꯅ ꯔꯝꯖꯥꯟ ꯊꯥ ꯑꯃꯁꯤꯗ ꯑꯜꯂꯥꯍꯅ ꯍꯥꯏꯕ ꯏꯟꯕ ꯃꯤ ꯑꯃ ꯑꯣꯏꯔꯒ, ꯂꯥꯛꯀꯗꯕ ꯊꯥ 11ꯗꯁꯨ ꯑꯜꯂꯥꯍꯅ ꯍꯥꯏꯕ ꯏꯟꯕ ꯃꯤ ꯃꯨꯠꯇꯀꯤ ꯑꯃ ꯑꯣꯏꯅꯤꯡꯉꯥꯏꯗꯃꯛꯇꯅꯦꯕ ꯑꯜꯂꯥꯍꯅ ꯑꯩꯈꯣꯏꯗ ꯔꯝꯖꯥꯟ ꯁꯔꯤꯐ ꯄꯤꯅꯕꯤꯔꯤꯕ ꯑꯁꯦ꯫ ꯑꯗꯣ ꯑꯩꯈꯣꯏꯅ ꯔꯝꯖꯥꯟ ꯊꯥꯒꯤ ꯃꯇꯝ ꯑꯁꯤꯗ ꯁꯦꯍꯔꯤ ꯍꯧꯒꯠꯂꯒ ꯆꯥꯛ ꯈꯛ ꯆꯥꯕ, ꯑꯗꯨꯒ ꯆꯥꯛ ꯆꯥꯕ ꯂꯣꯏꯕꯗꯒꯤ ꯇꯨꯝꯈꯤꯕꯁꯤꯅ ꯐꯖꯔꯒꯤ ꯅꯃꯥꯖ ꯀꯖꯥ, ꯑꯗꯨꯒ ꯖꯣꯍꯣꯔꯒꯤꯁꯨ ꯀꯖꯥ, ꯑꯁꯔꯒꯤꯁꯨ ꯀꯖꯥ, ꯃꯒ꯭ꯔꯤꯕ ꯏꯁꯥ ꯅꯃꯥꯖ ꯃꯇꯝ ꯑꯃ ꯐꯥꯎꯕ ꯑꯩꯅ ꯁꯣꯟꯗꯕꯤꯗ ꯏꯐꯇꯥꯔ ꯃꯇꯝ ꯉꯥꯏꯔꯒ ꯑꯗꯨꯝ ꯃꯇꯝ ꯂꯦꯟꯊꯣꯛꯏꯕ ꯃꯤꯑꯣꯏꯁꯤꯡ ꯑꯗꯨꯒꯤꯗꯃꯛꯇꯗꯤ ꯀꯕꯤꯗ ꯃꯍꯥꯛ ꯔꯝꯖꯥꯟ ꯑꯗꯨꯅ ꯄꯥꯝꯃꯤꯕ ꯃꯛꯁꯠ ꯑꯗꯨ ꯑꯩꯅ ꯄꯥꯡꯊꯣꯛꯇꯕ ꯑꯃꯁꯨꯡ ꯂꯑꯜꯂꯀꯨꯝ ꯇꯠꯇꯀꯨꯟ ꯍꯥꯏꯕ ꯑꯗꯨꯗ ꯑꯩꯈꯣꯏꯅ ꯏꯕꯥꯗꯠ ꯑꯃꯜ ꯇꯧꯗꯕꯅ ꯃꯔꯝ ꯑꯣꯏꯔꯒ ꯔꯝꯖꯥꯟ ꯂꯣꯏꯈ꯭ꯔꯕ ꯃꯇꯨꯡꯗ ꯔꯝꯖꯥꯟ ꯊꯥ ꯑꯗꯨꯃꯛ ꯂꯣꯏꯈ꯭ꯔꯅꯤ, ꯂꯦꯀꯤꯟ ꯔꯝꯖꯥꯟ ꯑꯗꯨꯒꯤ ꯃꯛꯁꯠ ꯑꯗꯨ ꯑꯩꯈꯣꯏꯒꯤ ꯊꯃꯣꯏꯗ ꯆꯪꯍꯧꯗꯦ꯫ ꯑꯗꯨꯅ ꯃꯔꯝ ꯑꯣꯏꯔꯒ ꯑꯩꯈꯣꯏꯅ ꯑꯜꯂꯥꯍꯒꯤ ꯃꯅꯥꯛꯇ ꯅꯛꯁꯤꯟꯕ ꯉꯝꯗꯕꯅꯦꯕ꯫ ꯑꯇꯣꯞꯄ ꯃꯇꯝꯗ ꯑꯩꯒꯤ ꯑꯄꯥꯝꯕꯅ ꯃꯑꯣꯡꯗ ꯄꯨꯟꯁꯤ ꯂꯦꯜꯂꯤ꯫ ꯔꯝꯖꯥꯟ ꯁꯔꯤꯐꯁꯤ ꯑꯃ ꯂꯥꯛꯄ ꯃꯇꯝꯗꯗꯤ ꯑꯜꯂꯥꯍꯒꯤ ꯑꯄꯥꯝꯕ ꯃꯑꯣꯡꯗ ꯑꯩ ꯄꯨꯟꯁꯤꯁꯤ ꯂꯦꯟꯒꯦ, ꯅꯃꯥꯖ ꯑꯃꯐꯥꯎ ꯀꯖꯥ ꯑꯣꯏꯍꯜꯂꯣꯏꯒꯦ ꯍꯥꯏꯅ ꯋꯥꯈꯜꯗ ꯐꯥꯎꯕ ꯅꯤꯌꯠ ꯇꯧꯔꯒ ꯃꯁꯤ ꯐꯥꯎꯕ ꯏꯕꯥꯗꯠꯀ ꯂꯣꯏꯅ ꯄꯨꯟꯁꯤ ꯂꯦꯟꯕ ꯉꯝꯗꯕ ꯃꯤꯁꯤꯡ ꯑꯗꯨꯗꯤ ꯑꯜꯂꯥꯍꯒꯤ ꯑꯁꯥꯎꯕ ꯐꯪꯉꯕ ꯃꯤꯑꯣꯏꯁꯤꯡ, ꯅꯕꯤꯒꯤ ꯑꯁꯥꯎꯕ ꯐꯪꯉꯕ ꯃꯤꯑꯣꯏꯁꯤꯡ ꯑꯗꯨ, ꯃꯈꯣꯏꯁꯤꯡ ꯑꯗꯨ ꯑꯜꯂꯥꯍꯇꯅꯦꯅ ꯈꯪꯉꯤ, ꯑꯜꯂꯥꯍꯅ ꯍꯤꯗꯥꯌꯠ ꯇꯧꯕꯤꯕ ꯑꯣꯏꯁꯅꯨ, ꯃꯈꯣꯏꯒꯤ ꯊꯥꯖꯕꯁꯤ ꯌꯥꯝꯅ ꯋꯥꯠꯂꯕꯅꯦꯕ꯫ ꯑꯗꯨꯅ ꯑꯃꯅ ꯑꯩꯈꯣꯏꯒꯤ ꯏꯔꯛꯇ ꯉꯁꯤ ꯔꯝꯖꯥꯟ ꯁꯔꯤꯐ ꯌꯧꯔꯛꯄ ꯃꯇꯝꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, "ꯅꯈꯣꯏ ꯄꯣꯠꯂꯝ ꯃꯔꯤꯕꯨ ꯌꯥꯝꯅ ꯇꯠꯇꯅ ꯃꯁꯤꯕꯨ ꯊꯕꯛ ꯑꯣꯏꯅ ꯇꯧꯁꯤꯅꯤ" ꯍꯥꯏꯁꯦ꯫ ꯑꯃꯅ ꯑꯍꯥꯟꯕꯗ ꯅꯈꯣꯏ ꯀꯂꯤꯃꯥ ꯇꯩꯌꯕ ꯂꯥ ꯏꯂꯥꯍ ꯏꯜꯂꯜꯂꯥꯍꯨ ꯃꯨꯍꯝꯃꯗꯨꯔ ꯔꯁꯨꯂꯨꯜꯂꯥꯍ, ꯁꯤ ꯀꯂꯤꯃꯥ ꯇꯩꯌꯕ ꯂꯥ ꯏꯂꯥꯍ ꯏꯜꯂꯜꯂꯥꯍꯁꯤ ꯁꯣꯜꯂꯨ ꯁꯤꯅꯤ ꯍꯥꯏꯁꯦ꯫ ꯑꯗꯨꯒ ꯑꯅꯤꯁꯨꯕꯗꯅ ꯀꯂꯤꯃꯥ ꯇꯩꯌꯕ ꯑꯁꯤ ꯁꯣꯟꯕ ꯂꯣꯏꯔꯦ, ꯑꯁꯤꯁꯨ ꯑꯗꯨꯝ ꯁꯣꯟꯒꯗꯕꯅꯤ ꯑꯍꯥꯟꯕꯒꯤ ꯑꯅꯤ ꯃꯇꯝ ꯈꯨꯗꯤꯡꯃꯛꯇ꯫ ꯑꯗꯨꯒ ꯑꯅꯤꯁꯨꯕꯗꯅ ꯅꯈꯣꯏ ꯇꯣꯕꯥ ꯏꯁꯇꯤꯒꯐꯥꯔ ꯇꯧꯕ, ꯑꯜꯂꯥꯍꯗꯅꯦ ꯍꯥꯏꯖꯧꯕ, ꯀꯞꯆꯧꯕ, ꯃꯔꯝꯗꯤ ꯊꯥ ꯑꯁꯤ ꯀꯣꯛꯊꯣꯛꯄꯤꯔꯒꯦ ꯍꯥꯏꯕ ꯊꯥꯅꯦꯕ꯫ ꯑꯗꯨꯒ ꯑꯍꯨꯝꯁꯨꯕꯗꯅ ꯖꯟꯅꯠꯇꯒꯤ ꯀꯟꯅꯤꯡꯉꯥꯏꯒꯤꯗꯃꯛꯇ ꯑꯜꯂꯥꯍꯗ ꯍꯥꯏꯖꯧ ꯁꯤꯅꯤ ꯍꯥꯏꯁꯦ꯫ ꯑꯗꯨꯒ ꯃꯔꯤꯁꯨꯕꯗ ꯖꯟꯅꯠ ꯑꯗꯨꯒꯤ ꯑꯄꯥꯝꯕꯗꯨ ꯑꯜꯂꯥꯍꯗ ꯅꯤꯌꯨ ꯍꯥꯏꯕꯅꯦꯕ꯫ ꯗꯦꯈꯣ, ꯔꯝꯖꯥꯟ ꯊꯥ ꯑꯁꯤꯗ ꯀꯣꯛꯊꯣꯛꯄꯤꯕ ꯊꯥ ꯑꯁꯤ ꯍꯗꯤꯁꯦ ꯄꯥꯛꯇ ꯑꯁꯨꯝꯅ ꯑꯜꯂꯥꯍꯒꯤ ꯔꯁꯨꯜꯅ ꯍꯥꯏꯗꯣꯛꯄꯤꯔꯝꯃꯤ꯫ ꯔꯝꯖꯥꯟ ꯊꯥ ꯑꯁꯤ ꯍꯦꯛ ꯌꯧꯔꯛꯄ ꯃꯇꯝꯗ ꯑꯃ ꯑꯥꯏꯁꯥꯅ ꯍꯥꯏꯌꯦꯕ, ꯑꯜꯂꯥꯍꯒꯤ ꯅꯕꯤꯁꯤ ꯐꯃꯨꯡꯗ ꯑꯃꯁꯨꯡ ꯔꯨꯝꯗ ꯆꯪꯉꯛꯇꯦꯅ ꯍꯥꯏꯌꯦꯕ꯫ ꯆꯪꯉꯛꯇꯦ ꯍꯥꯏꯕꯗꯤ ꯑꯌꯥꯝꯕ ꯃꯇꯝꯗ ꯑꯜꯂꯥꯍꯒꯤ ꯅꯕꯤꯁꯤ ꯏꯕꯥꯗꯠ ꯑꯗꯨꯝ ꯇꯧꯔꯒ ꯂꯩꯌꯦꯕ ꯑꯍꯤꯡꯒꯤ ꯃꯇꯝꯁꯦ꯫ ꯔꯝꯖꯥꯟ ꯁꯔꯤꯐꯁꯦ ꯍꯦꯛ ꯂꯥꯛꯄ ꯎꯕ ꯃꯇꯝꯗ ꯑꯜꯂꯥꯍꯒꯤ ꯅꯕꯤꯒꯤ ꯃꯥꯏꯊꯣꯡꯁꯤ ꯍꯥꯟꯅꯒꯤ ꯃꯥꯏꯊꯣꯡꯒ ꯃꯥꯟꯗꯦ, ꯑꯣꯟꯊꯣꯛꯈꯤꯑꯕ꯫ ꯀꯔꯤꯒꯤ? ꯔꯝꯖꯥꯟ ꯊꯥꯁꯦ ꯃꯇꯤꯛ ꯃꯒꯨꯟ ꯂꯩꯕ ꯊꯥꯅꯤ, ꯃꯁꯤꯗ ꯀꯣꯛꯊꯣꯛꯍꯧꯗꯕ, ꯑꯜꯂꯥꯍꯗ ꯅꯤꯍꯧꯗꯕ ꯇꯥꯔꯒꯗꯤ ꯑꯩꯒꯤ ꯎꯝꯃꯠꯁꯤꯡ ꯑꯃꯁꯨꯡ ꯑꯩꯒꯤ ꯁꯍꯥꯕꯥꯁꯤꯡꯁꯤꯒꯤ ꯑꯃꯥꯡꯕꯅꯤ ꯍꯥꯏꯕ ꯄꯣꯠꯇꯨꯅꯦꯕ꯫ ꯔꯝꯖꯥꯟ ꯊꯥ ꯑꯁꯤ ꯌꯧꯔꯛꯄ ꯃꯇꯝꯗ ꯑꯜꯂꯥꯍꯒꯤ ꯅꯕꯤꯅ ꯑꯍꯤꯡꯒꯤ ꯑꯌꯥꯝꯕ ꯁꯔꯨꯛꯁꯤ ꯑꯌꯥꯝꯕꯅ ꯏꯕꯥꯗꯠꯇ ꯄꯨꯟꯁꯤ ꯂꯦꯜꯂꯝꯃꯦꯕ꯫ ꯏꯇꯅꯥ ꯑꯜꯂꯥꯍꯒꯤ ꯅꯕꯤꯅ ꯏꯕꯥꯗꯠ ꯇꯧꯏ, ꯀꯌꯥꯒꯤ ꯃꯇꯤꯛ ꯌꯥꯝꯅ ꯅꯃꯥꯖ ꯁꯣꯜꯂꯤ, ꯀꯨꯔꯥꯟ ꯇꯤꯂꯥꯋꯠ ꯇꯧꯏ ꯍꯥꯏꯕ ꯃꯇꯝꯗ ꯃꯈꯣꯡ ꯑꯁꯤ ꯐꯥꯎꯕ ꯑꯜꯂꯥꯍꯒꯤ ꯅꯕꯤ ꯆꯣꯛꯊꯔꯝꯃꯦꯕ꯫ ꯐꯝꯕ ꯃꯇꯝꯗ ꯂꯦꯞꯄꯒ ꯑꯜꯂꯥꯍꯒꯤꯗꯃꯛꯇ ꯏꯕꯥꯗꯠ ꯇꯧꯃꯟꯗꯅ꯫ ꯑꯩꯈꯣꯏꯗꯤ ꯔꯝꯖꯥꯟ ꯁꯔꯤꯐꯀꯤ ꯃꯇꯝꯗ ꯇꯔꯥꯋꯤꯒꯤ ꯅꯃꯥꯖ ꯔꯀꯥꯠ 20 ꯑꯁꯤ ꯐꯥꯎꯕ ꯑꯃ ꯐꯥꯎꯕ ꯊꯥꯗꯣꯛꯇꯕꯤ ꯊꯥ ꯃꯄꯨꯝ ꯆꯨꯞꯅ ꯁꯣꯟꯕ ꯉꯝꯕ꯭ꯔꯅꯦ? ꯅꯨꯄꯤ ꯑꯣꯏꯔꯁꯨ ꯅꯨꯄꯥ ꯑꯣꯏꯔꯁꯨ꯫ ꯅꯨꯄꯤ ꯅꯈꯣꯏꯅ ꯁꯣꯟꯅꯤꯡꯉꯥꯏꯗꯃꯛꯇ ꯍꯣꯠꯅꯕ ꯇꯥꯔꯁꯨ ꯀꯔꯤꯁꯨ ꯊꯥ ꯑꯃ ꯃꯄꯨꯡ ꯐꯥꯅ ꯁꯣꯟꯕ ꯉꯝꯗꯕꯅꯤ꯫ ꯀꯔꯤꯒꯤ? ꯑꯜꯂꯥꯍꯒꯤ ꯃꯥꯏꯀꯩꯗꯒꯤ ꯅꯈꯣꯏꯗ ꯁꯣꯟꯕ ꯌꯥꯗꯕ ꯎꯖꯔ ꯃꯇꯝ ꯈꯔ ꯑꯗꯨꯃꯛ ꯂꯥꯛꯄꯗꯨꯅ ꯃꯔꯝ ꯑꯣꯏꯔꯒ ꯀꯩꯁꯨ ꯅꯈꯣꯏ ꯊꯥ ꯑꯃ ꯃꯄꯨꯡ ꯐꯥꯅ ꯔꯨꯖꯥ ꯍꯦꯟꯕ ꯏꯕꯥꯗꯠ ꯇꯧꯕ ꯉꯝꯗꯦꯕ꯫ ꯑꯩꯈꯣꯏ ꯈꯪꯉꯦꯕ꯫ ꯑꯗꯨ ꯑꯣꯏꯇꯥꯔꯒꯗꯤ ꯑꯉꯝꯕ ꯃꯇꯝ ꯈꯔ ꯑꯜꯂꯥꯍꯅ ꯄꯤꯔꯤꯕ ꯑꯗꯨꯗꯗꯤ ꯄꯨꯔꯥ ꯕꯔꯥꯕꯔꯗ ꯑꯜꯂꯥꯍꯗ ꯍꯥꯏꯖꯒꯦ ꯑꯃꯁꯨꯡ ꯅꯤꯖꯒꯦ ꯍꯥꯏꯕꯁꯤꯗꯤ ꯑꯩꯈꯣꯏ ꯈꯟꯐꯝ ꯊꯣꯛꯇ꯭ꯔꯕ? ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯂꯤꯕꯅꯦꯕ, ꯑꯩꯈꯣꯏ ꯒꯨꯅꯥꯁꯦ ꯀꯌꯥꯒꯤ ꯃꯇꯤꯛ ꯌꯥꯝꯅ ꯀꯣꯛꯏ ꯍꯥꯏꯕ ꯃꯇꯝꯗ, ꯔꯝꯖꯥꯟ ꯑꯃ ꯂꯥꯛꯄ ꯃꯇꯝꯗ ꯑꯩꯁꯨ ꯆꯥꯛ ꯂꯥꯝꯃꯦ, ꯆꯥꯛ ꯂꯥꯝꯃꯛꯄ ꯃꯇꯝꯗ, ꯆꯥꯛ ꯆꯥꯅꯤꯡꯕ ꯑꯃ ꯄꯣꯛꯄ ꯃꯇꯝꯗ, ꯑꯗꯨꯗ ꯃꯩꯆꯥꯛ ꯑꯃ ꯐꯥꯎꯒꯠꯂꯛꯏꯕꯅꯦꯕ꯫ ꯑꯗꯨꯒ ꯏꯁꯤꯡ ꯊꯛꯅꯤꯡꯉꯛꯄ ꯃꯇꯝꯗ, ꯏꯁꯤꯡ ꯊꯛꯅꯤꯡꯉꯛꯄ ꯃꯇꯝꯗ, ꯏꯁꯤꯡ ꯊꯛꯅꯤꯡꯉꯛꯄꯒꯤ ꯃꯩꯆꯥꯛ ꯑꯃ ꯑꯩꯉꯣꯟꯗ ꯐꯥꯎꯔꯛꯏꯕꯅꯦꯕ꯫ ꯁꯨꯃꯥꯏꯅ ꯇꯧꯗꯅ ꯒꯨꯅꯥꯒꯤ ꯊꯕꯛ ꯇꯧꯒꯦ ꯍꯥꯏꯅ ꯈꯜꯂꯛꯄ ꯑꯃꯁꯨꯡ ꯑꯜꯂꯥꯍꯒ ꯅꯪꯒ ꯃꯔꯤ ꯂꯩꯅꯕ ꯏꯕꯥꯗꯠ ꯑꯃꯁꯨꯡ ꯔꯝꯖꯥꯟ ꯑꯗꯨꯒꯤ ꯕꯔꯀꯠꯇꯒꯤ ꯅꯪꯒꯤ ꯒꯨꯅꯥꯗꯨ ꯑꯗꯨꯝ ꯆꯥꯛꯊꯦꯛꯑ ꯆꯥꯛꯊꯦꯛꯑ ꯆꯠꯈ꯭ꯔꯤꯕꯅꯦꯕ꯫ ꯑꯗꯨꯒ ꯁꯨꯝ ꯅꯪꯒꯤ ꯒꯨꯅꯥꯗꯨ ꯀꯣꯛꯊꯣꯛꯈꯤꯕ, ꯁꯨꯝ ꯀꯣꯛꯊꯣꯛꯈꯤꯕ ꯃꯇꯝꯗ ꯑꯔꯣꯏꯕꯒꯤ ꯔꯝꯖꯥꯟꯒꯤ ꯑꯔꯣꯏꯕ ꯑꯍꯤꯡ, ꯑꯗꯨꯒꯨꯝꯂꯕ ꯔꯝꯖꯥꯟꯒꯤ ꯑꯔꯣꯏꯕ ꯑꯍꯤꯡ ꯑꯗꯨꯒꯤ ꯅꯨꯃꯤꯠ ꯑꯗꯨꯗ ꯑꯜꯂꯥꯍꯅ ꯑꯩꯈꯣꯏ ꯒꯨꯅꯥ ꯄꯨꯝꯅꯃꯛꯁꯦ ꯃꯩ ꯊꯥꯗꯣꯛꯄꯤ, ꯂꯣꯏꯅ ꯀꯣꯛꯊꯣꯛꯄꯤ꯫ ꯑꯗꯨꯒ ꯖꯩꯁꯦ ꯀꯤ ꯉꯁꯤꯇ ꯍꯧꯖꯤꯛꯇ ꯄꯣꯛꯏꯕ ꯑꯉꯥꯡ ꯒꯨꯅꯥ ꯑꯃꯐꯥꯎ ꯂꯩꯇꯕ ꯃꯤꯗꯣ, ꯑꯗꯨꯒꯨꯝꯅ ꯑꯩꯈꯣꯏ ꯄꯨꯝꯅꯃꯛꯀꯤ ꯒꯨꯅꯥꯁꯦ ꯑꯃꯐꯥꯎ ꯂꯩꯇꯕ ꯃꯤ ꯑꯃꯒꯨꯝ ꯑꯜꯂꯥꯍꯅ ꯑꯣꯏꯍꯜꯂꯦ ꯍꯥꯏꯔꯦꯕ꯫ ꯁꯤ ꯄꯨꯝꯅꯃꯛꯁꯤ ꯀꯅꯥꯒꯤꯗꯃꯛꯇꯅꯣꯕ ꯑꯜꯂꯥꯍꯅ ꯄꯤꯅꯕꯤꯔꯤꯁꯦ? ꯑꯩꯈꯣꯏꯒꯤꯗꯃꯛꯇ ꯅꯠꯇꯕ꯭ꯔꯥꯕ? ꯑꯗꯨꯅ ꯑꯩꯒꯤ ꯅꯨꯡꯁꯤꯔꯕ ꯏꯆꯦ ꯏꯆꯜ ꯏꯁꯂꯥꯃꯤꯛ ꯐꯣꯂꯣꯋꯔ ꯁꯕꯁꯀ꯭ꯔꯥꯏꯕꯔ ꯄꯨꯝꯅꯃꯛꯁꯤꯡꯅ ꯕꯌꯥꯟ ꯑꯁꯤ ꯇꯥꯔꯒ ꯃꯁꯤꯗ ꯑꯩꯈꯣꯏ ꯑꯃꯜꯁꯨ ꯇꯧꯃꯤꯟꯅꯁꯦꯕ꯫ ꯑꯗꯨꯝ ꯇꯥꯔꯒ ꯆꯠꯈꯤꯕꯗꯨ ꯇꯧꯒꯅꯣꯕ꯫ ꯑꯜꯂꯥꯍ ꯇꯥꯂꯥꯅꯁꯨ ꯍꯌꯦꯡ ꯍꯪꯒꯅꯦꯕ, "ꯑꯩꯅ ꯅꯪꯒꯤ ꯅꯊꯛꯇ ꯑꯗꯨꯛ ꯌꯥꯝꯅ ꯃꯇꯤꯛ ꯃꯒꯨꯟ ꯂꯩꯕ ꯊꯥ ꯄꯤꯅꯕꯤꯔꯒ ꯅꯪꯅ ꯃꯁꯤꯕꯨ ꯅꯪ ꯀꯩꯁꯨ ꯅꯠꯇꯦ ꯂꯥꯏꯅ ꯈꯟꯗꯣꯛꯑꯒ ꯃꯁꯤꯗ ꯅꯪ ꯑꯃꯜ ꯇꯧꯔꯛꯇꯦ ꯍꯥꯏꯅ ꯑꯜꯂꯥꯍꯅ ꯍꯪꯉꯣꯏ ꯍꯥꯏꯅ ꯈꯟꯒꯅꯣꯕ"꯫ ꯍꯪꯒꯅꯦꯕ, ꯅꯨꯡꯁꯤꯔꯤꯕ ꯏꯆꯦ ꯏꯆꯜꯁꯤꯡ꯫ ꯑꯗꯨꯒ ꯑꯃꯅ ꯀꯔꯤꯅꯣ ꯍꯥꯏꯕ ꯃꯇꯝꯗ, ꯔꯝꯖꯥꯟ ꯍꯥꯏꯕꯁꯤ ꯁꯕꯔꯒꯤ ꯊꯥꯅꯤ꯫ ꯔꯝꯖꯥꯟ ꯍꯥꯏꯕꯁꯤ ꯁꯕꯔꯅꯤ꯫ ꯁꯕꯔ ꯇꯧꯕ ꯃꯤꯗꯤ إن الله مع الصابرين, ꯁꯕꯔ ꯇꯧꯔꯕ ꯃꯤꯑꯣꯏꯁꯤꯡ ꯑꯗꯨꯗꯤ ꯑꯜꯂꯥꯍꯒ ꯂꯣꯏꯅꯒꯅꯤ, ꯑꯜꯂꯥꯍ ꯐꯪꯒꯅꯤ ꯍꯥꯏꯕꯅꯦꯕ꯫ ꯔꯝꯖꯥꯟ ꯁꯔꯤꯐ ꯑꯁꯤꯗ ꯏꯕꯥꯗꯠ ꯇꯧꯔꯕ, ꯑꯜꯂꯥꯍꯒꯤ ꯏꯕꯥꯗꯠ ꯇꯧꯔꯕ ꯃꯤꯑꯣꯏꯁꯤꯡ ꯑꯗꯨ ꯑꯜꯂꯥꯍꯒ ꯐꯪꯒꯗꯕꯅꯦ꯫ ꯃꯔꯝꯗꯤ ꯔꯝꯖꯥꯟ ꯑꯁꯤ ꯁꯕꯔꯒꯤ ꯊꯥꯅꯦꯕ꯫ ꯑꯜꯂꯥꯍ ꯑꯃꯗꯤ ꯅꯪꯒ ꯈꯛ ꯍꯦꯛꯇꯅ ꯄꯨꯛꯇ ꯆꯥꯛ ꯌꯥꯎꯔꯛꯇꯕ ꯂꯥꯝꯃꯛꯄ ꯃꯇꯝꯗ, ꯃꯤꯒ ꯈꯠꯅꯕ ꯍꯧꯔꯛꯑꯁꯨ, ꯃꯤꯒ ꯋꯥ ꯉꯥꯡꯅꯔꯛꯑꯁꯨ, ꯅꯠꯇ꯭ꯔꯒ ꯆꯥꯛ ꯂꯥꯝꯃꯛꯏ, ꯀꯅꯥꯁꯨ ꯎꯗꯦ, ꯆꯥꯅꯤꯡꯉꯤ, ꯑꯗꯨꯕꯨ ꯆꯥꯗꯦ, ꯁꯕꯔ ꯇꯧꯔꯤꯕ ꯅꯠꯇ꯭ꯔꯣ? ꯑꯗꯨꯒꯤ ꯁꯕꯔꯗꯨꯒꯤ ꯐꯜꯗꯤ ꯑꯜꯂꯥꯍꯅꯦꯕ꯫ ꯑꯗꯨꯅ ꯁꯕꯔ ꯇꯧꯕ ꯃꯤ ꯑꯜꯂꯥꯍꯒ ꯂꯣꯏꯅꯒꯅꯤ, ꯁꯕꯔ ꯇꯧꯕ ꯃꯤ ꯖꯟꯅꯠ ꯐꯪꯒꯅꯤ꯫ ꯑꯗꯨꯅ ꯑꯁꯤꯒꯤ ꯊꯥ ꯑꯁꯤꯗ ꯑꯩꯈꯣꯏ ꯁꯕꯔ ꯇꯧꯒꯗꯕꯅꯤ꯫ ꯖꯩꯁꯦ ꯀꯤ ꯑꯩꯅ ꯊꯥ ꯑꯃꯁꯤꯒꯤ ꯃꯅꯨꯡ ꯑꯁꯤꯗ ꯁꯥꯎꯅꯤꯡꯉꯛꯄ ꯃꯇꯝꯗ, ꯋꯥ ꯉꯥꯡꯅꯤꯡꯉꯛꯄ ꯃꯇꯝꯗ, ꯈꯠꯅꯅꯤꯡꯉꯛꯄ ꯃꯇꯝꯗ ꯑꯩ ꯔꯨꯖꯥ ꯍꯦꯜꯂꯤꯕꯅꯤ, ꯃꯥꯒ ꯈꯠꯅꯕ ꯍꯨꯡꯗꯦ, ꯋꯥ ꯉꯥꯡꯅꯕ ꯍꯨꯡꯗꯦ, ꯆꯤꯟ ꯊꯤꯕ ꯍꯨꯡꯗꯦ ꯍꯥꯏꯅ ꯈꯜꯂꯤꯕ ꯑꯗꯨꯝ ꯇꯧꯗꯅ ꯔꯝꯖꯥꯟ ꯁꯔꯤꯐ ꯑꯁꯤ ꯂꯣꯏꯔꯕ ꯃꯇꯨꯡꯗꯁꯨ ꯑꯩ ꯑꯁꯨꯝ ꯇꯧꯗꯅ ꯈꯟꯒꯗꯕꯅꯦꯕ, ꯑꯩ ꯔꯝꯖꯥꯟꯗ ꯈꯠꯅꯈꯤꯗꯕ ꯑꯗꯨꯃꯥꯏꯅ ꯑꯩ ꯄꯨꯟꯁꯤꯁꯦ ꯈꯠꯅꯔꯣꯏꯗꯕꯅꯤ ꯍꯥꯏꯅ ꯈꯟꯒꯗꯕꯅꯦꯕ꯫ ꯑꯗꯨꯒ ꯑꯃꯅ ꯀꯔꯤ? ꯆꯔꯥ ꯁꯤꯠꯄ ꯑꯁꯤꯅ ꯑꯩꯈꯣꯏꯒꯤ ꯍꯛꯆꯥꯡꯗ ꯀꯔꯤꯒꯨꯝꯕ ꯁꯣꯛꯄ ꯑꯃꯁꯨꯡ ꯑꯃꯥꯡꯕ ꯑꯣꯏꯔꯝꯕ ꯇꯥꯔꯒꯗꯤ, ꯑꯜꯂꯥꯍ ꯇꯕꯥꯔꯛ ꯇꯥꯂꯥꯅ ꯃꯍꯥꯛꯀꯤ ꯍꯨꯀꯨꯝ ꯏꯟꯅꯤꯡꯉꯩꯗꯃꯛꯇ ꯊꯥ ꯑꯃ ꯔꯨꯖꯥ ꯍꯦꯜꯂꯨ ꯍꯥꯏꯕꯁꯤ ꯀꯕꯤꯗ ꯑꯜꯂꯥꯍꯅ ꯑꯩꯈꯣꯏꯗ ꯍꯨꯀꯨꯝ ꯄꯤꯔꯛꯂꯝꯃꯣꯏꯕ꯫ ꯑꯜꯂꯥꯍꯅ ꯆꯥꯛ ꯆꯔꯥ ꯁꯤꯠꯄ ꯑꯗꯨꯒꯨꯝꯂꯕ ꯅꯣꯡꯃ ꯈꯛꯇꯪ ꯁꯤꯠꯄꯁꯤꯅ ꯑꯩꯈꯣꯏꯒꯤ ꯍꯛꯆꯥꯡꯗ ꯀꯔꯤꯒꯨꯝꯕ ꯃꯇꯠ ꯑꯃ ꯐꯥꯎꯕ ꯁꯣꯛꯇꯦ꯫ ꯁꯣꯛꯑꯦ ꯍꯥꯏꯅ ꯈꯜꯂꯤꯕ ꯃꯤꯑꯣꯏꯁꯤꯡ ꯑꯗꯨ ꯃꯥꯒꯤ ꯏꯃꯥꯟꯗꯨ ꯀꯝꯖꯣꯔ ꯑꯣꯏꯕ, ꯑꯁꯣꯟꯕ ꯏꯃꯥꯟ ꯑꯣꯏꯕꯒꯤꯅꯤ꯫ ꯑꯜꯂꯥꯍꯅ ꯑꯁꯣꯛꯄ ꯄꯣꯠ ꯑꯃꯗ, ꯏꯟꯁꯥꯟꯗ ꯃꯥꯡꯒꯗꯕ, ꯑꯜꯂꯥꯍꯒꯤ ꯕꯟꯗꯥꯗ ꯁꯣꯛꯀꯗꯕ ꯄꯣꯠ ꯑꯃꯗ ꯈꯨꯗꯥꯅ ꯀꯅꯥꯒꯨꯝꯕ ꯑꯃ ꯐꯥꯎꯗ ꯍꯨꯀꯨꯝ ꯄꯤꯔꯣꯏꯕ꯫ ꯁꯤ ꯑꯃ ꯈꯪꯒꯗꯕꯅꯤ꯫ ꯑꯗꯨꯒ ꯔꯝꯖꯥꯟ ꯁꯔꯤꯐꯁꯦ ꯑꯩꯈꯣꯏꯗ ꯄꯤꯔꯤꯉꯩ ꯃꯇꯝ ꯑꯁꯤꯗ ꯑꯩꯉꯣꯟꯗ ꯌꯦꯡꯉꯨ, ꯂꯥꯏꯔꯕꯁꯤꯡꯒꯤꯁꯨ ꯋꯥꯈꯜ ꯇꯧꯅꯤꯡꯉꯥꯏꯒꯤꯗꯃꯛꯇ ꯖꯔꯤꯌꯥ ꯑꯃꯅꯦꯕ ꯔꯝꯖꯥꯟ ꯁꯔꯤꯐ ꯑꯩꯈꯣꯏꯗ ꯄꯤꯔꯤꯕ ꯑꯁꯤ꯫ ꯀꯔꯝꯅ ꯂꯥꯏꯔꯕꯁꯤꯡꯒꯤ ꯋꯥꯈꯜ ꯇꯧꯒꯅꯤ ꯍꯥꯏꯕ ꯃꯇꯝꯗ, ꯔꯝꯖꯥꯟ ꯁꯔꯤꯐꯁꯤ ꯂꯥꯛꯄ ꯃꯇꯝꯗ ꯑꯩꯅ ꯑꯩꯒꯤ ꯆꯥꯅꯤꯡꯕ ꯑꯃꯁꯨꯡ ꯅꯨꯡꯊꯤꯜꯒꯤ ꯃꯇꯝꯗ ꯑꯩꯉꯣꯟꯗ ꯖꯦꯕꯇ, ꯑꯩꯒꯤ ꯍꯛꯆꯥꯡꯗ ꯅꯠꯇ꯭ꯔꯒ ꯏꯃꯨꯡ ꯃꯅꯨꯡꯗ ꯑꯍꯥꯎ ꯑꯍꯥꯎꯕ ꯑꯥꯏꯇꯦꯝ ꯑꯃꯁꯨꯡ ꯄꯩꯁꯥ ꯕꯦꯡꯗ ꯅꯠꯇ꯭ꯔꯒꯅ ꯖꯦꯕꯇ ꯃꯌꯥꯝ ꯑꯃ ꯌꯥꯎꯋꯦꯕ꯫ ꯑꯍꯥꯎ ꯑꯍꯥꯎꯕ ꯗꯨꯀꯥꯟꯗꯨꯗ ꯍꯣꯟ ꯆꯦꯟꯗꯨꯅ ꯅꯠꯇ꯭ꯔꯒꯅ ꯍꯣꯇꯦꯜꯗꯨꯗ ꯑꯩ ꯁꯝꯃꯒ ꯆꯠꯂꯤ꯫ ꯑꯗꯨꯕꯨ ꯑꯩꯅ ꯆꯥꯅꯤꯡꯕ ꯃꯇꯝꯗ ꯑꯩ ꯑꯜꯂꯥꯍꯒꯤ ꯍꯨꯀꯨꯝ ꯌꯥꯎꯗꯦ, ꯔꯨꯖꯥ ꯍꯦꯜꯂꯤꯕꯅꯤꯀꯣ ꯍꯥꯏꯅ ꯈꯜꯂꯒ ꯃꯗꯨꯒꯤ ꯃꯅꯝꯗꯨ ꯇꯥꯕ ꯃꯇꯤꯟ ꯌꯣꯠꯄ ꯅꯠꯇꯅ ꯑꯩꯈꯣꯏ ꯀꯔꯤꯒꯨꯝꯕ ꯑꯃ ꯐꯥꯎꯕ ꯆꯥꯕ꯭ꯔꯅꯦ? ꯆꯥꯗꯦꯕ꯫ ꯈꯥꯡꯖꯤꯜꯂꯦꯕ, ꯑꯜꯂꯥꯍꯒꯤꯗꯃꯛꯇ ꯈꯥꯡꯗ꯭ꯔꯅꯦ? ꯈꯥꯡꯉꯦꯕ꯫ ꯋꯥꯏꯁꯦ ꯑꯗꯨꯅꯤ, ꯑꯜꯂꯥꯍꯒꯤ ꯍꯨꯀꯨꯝ ꯌꯥꯎꯗ꯭ꯔꯒꯗꯤ ꯅꯪꯒꯤ ꯅꯌꯦꯠꯇ ꯃꯥꯜ ꯄꯩꯁꯥ ꯌꯥꯎꯔꯕꯁꯨ, ꯅꯪꯒꯤ ꯅꯌꯨꯝꯗ ꯑꯍꯥꯎ ꯑꯊꯨꯝ ꯃꯌꯥꯝ ꯂꯩꯔꯒꯁꯨ ꯑꯜꯂꯥꯍꯒꯤ ꯍꯨꯀꯨꯝꯗꯨ ꯐꯪꯗ꯭ꯔꯤ ꯐꯥꯎꯗꯤ ꯅꯪ ꯆꯥꯕ ꯌꯥꯗꯦ ꯍꯥꯏꯅ ꯆꯥꯗꯦ꯫ ꯋꯥꯏꯁꯦ ꯑꯗꯨꯝ ꯇꯧꯗꯅ ꯑꯩꯈꯣꯏꯒꯤ ꯈꯨꯡꯒꯪꯗ, ꯑꯩꯈꯣꯏꯒꯤ ꯂꯩꯀꯥꯏꯗ, ꯑꯩꯈꯣꯏꯒꯤ ꯁꯃꯥꯖꯇꯁꯨ ꯌꯇꯤꯝ ꯃꯤꯁꯀꯤꯟ ꯂꯩꯇ ꯂꯥꯏꯔꯕ ꯃꯤꯑꯣꯏ ꯀꯌꯥ ꯀꯌꯥ ꯂꯩꯔꯤꯕꯅꯤ꯫ ꯆꯥꯗꯤ ꯆꯥꯅꯤꯡꯕ ꯑꯍꯥꯎꯕꯗꯣ, ꯆꯥꯗꯤ ꯁꯦꯠꯇꯤ ꯁꯦꯠꯅꯤꯡꯕ ꯐꯖꯕꯗꯣ, ꯑꯗꯨꯒ ꯊꯛꯇꯤ ꯊꯛꯅꯤꯡꯕ ꯑꯍꯥꯎꯕ ꯃꯈꯜ ꯀꯌꯥꯁꯤꯡ ꯑꯗꯣ, ꯂꯦꯀꯤꯟ ꯃꯍꯥꯛꯀꯤ ꯃꯅꯥꯛꯇ ꯃꯥꯜ ꯑꯃꯁꯨꯡ ꯄꯩꯁꯥ ꯑꯗꯨ ꯂꯩꯇꯕꯅ ꯃꯔꯝ ꯑꯣꯏꯔꯒ ꯃꯃꯥ ꯑꯗꯨꯅ ꯀꯞꯄꯒ ꯃꯆꯥ ꯑꯗꯨ ꯄꯤꯖꯅꯤꯡꯕ, ꯂꯦꯀꯤꯟ ꯈꯥꯡꯉ ꯈꯥꯡꯉꯒ ꯆꯥꯕ ꯉꯝꯗꯕ ꯃꯌꯥꯝ ꯑꯃ ꯌꯥꯎꯔꯤꯕꯅꯤ꯫ ꯃꯗꯨꯁꯤꯡꯒꯤ ꯐꯤꯀꯔ ꯇꯧ ꯁꯤꯅꯤ ꯑꯩꯈꯣꯏ ꯅꯉꯣꯟꯗ ꯑꯜꯂꯥꯍꯅ ꯄꯤꯅꯕꯤꯔꯤꯕ ꯑꯁꯤ꯫ ꯌꯦꯡꯉꯨ, ꯉꯁꯤ ꯑꯩꯒꯤ ꯊꯪꯅꯕ ꯂꯩꯀꯥꯏꯗ, ꯈꯨꯡꯒꯪꯗ ꯌꯇꯤꯝ ꯃꯤꯁꯀꯤꯟ ꯂꯩꯇ ꯂꯥꯏꯔꯕ ꯂꯩꯕꯁꯤꯡ ꯑꯗꯨꯅ ꯁꯦꯍꯔꯤꯒꯤ ꯃꯇꯝꯗ ꯑꯍꯥꯎꯇꯕꯗꯨ ꯑꯗꯨꯝ ꯊꯣꯡꯉꯒ ꯆꯥꯏ꯫ ꯃꯆꯥꯁꯤꯡ ꯑꯃꯁꯨꯡ ꯂꯩꯃꯤꯟꯅꯔꯤꯕ ꯃꯤꯑꯣꯏꯁꯤꯡ, ꯑꯧꯂꯥꯗꯁꯤꯡ ꯑꯗꯨꯅ ꯍꯥꯏꯔꯝꯃꯣꯏ ꯍꯥꯏꯅ ꯈꯟꯕ, "ꯏꯃꯥ, ꯑꯩꯈꯣꯏꯒꯤ ꯑꯍꯥꯎꯕꯁꯤ ꯆꯥꯗꯕ ꯀꯨꯏꯔꯦ, ꯑꯁꯤꯟꯕꯤꯒꯨꯝꯕ ꯁꯧꯒ꯭ꯔꯤꯒꯨꯝꯕꯗ ꯑꯗꯨꯝ ꯊꯣꯡꯉꯒ ꯁꯦꯍꯔꯤꯒꯤ ꯃꯇꯝꯗ ꯂꯦꯟꯖꯜꯂꯦ꯫ ꯉꯁꯤꯗꯤ ꯑꯍꯥꯎꯕꯗꯨ ꯁꯖꯥꯎꯗꯨ ꯅꯠꯇ꯭ꯔꯒꯅ ꯉꯥꯗꯣ ꯑꯍꯥꯎꯕꯗꯨ ꯆꯥꯔꯗꯤ ꯀꯌꯥꯝ ꯐꯒꯅꯤ" ꯍꯥꯏꯅ ꯃꯥꯒꯤ ꯊꯃꯣꯏꯗ ꯈꯜꯂꯝꯕ ꯑꯗꯨ ꯑꯜꯂꯥꯍꯅ ꯅꯉꯣꯟꯗ ꯍꯪꯉꯣꯏ ꯍꯥꯏꯅ ꯈꯟꯕ꯭ꯔꯕ? ꯑꯜꯂꯥꯍꯅ ꯅꯉꯣꯟꯗ ꯄꯤꯔꯤꯕ ꯃꯌꯥꯝꯁꯤꯡ ꯑꯗꯨꯒꯤ ꯃꯅꯨꯡꯗꯒꯤ ꯈꯔ ꯈꯖꯤꯛꯁꯨ ꯂꯧꯊꯣꯛꯑꯒ ꯃꯗꯨꯒꯨꯝꯂꯕ ꯂꯩꯇ ꯂꯥꯏꯔꯕ ꯌꯇꯤꯝ ꯃꯤꯁꯀꯤꯟꯗꯣ ꯃꯗꯨꯗ ꯄꯤꯌꯣꯕ꯫ ꯑꯗꯨ ꯄꯤꯅꯤꯡꯉꯥꯏ ꯑꯃꯅ ꯑꯃꯕꯨ ꯍꯗꯤꯌꯥ ꯄꯤꯔꯒ ꯑꯩꯈꯣꯏ ꯃꯁꯦꯟ ꯅꯨꯡꯁꯤꯅꯅꯤꯡꯉꯥꯏꯒꯤ ꯊꯝ ꯂꯥꯛꯄ ꯑꯗꯨꯒꯨꯝꯂꯕ ꯄꯤꯔꯛꯄ ꯊꯥ ꯑꯃꯅꯦꯕ ꯑꯩꯈꯣꯏꯒꯤ ꯔꯝꯖꯥꯟ ꯑꯁꯤ, ꯅꯨꯡꯁꯤꯔꯕ ꯏꯆꯦ ꯏꯆꯜ ꯏꯆꯤꯟ ꯏꯅꯥꯎꯁꯤꯡ꯫ ꯑꯩꯈꯣꯏꯗꯤ ꯑꯗꯨ ꯅꯠꯇꯦ, ꯃꯥꯡꯒꯤ ꯖꯦꯕꯇ ꯍꯥꯞꯄꯗ ꯇꯨꯡꯒꯤ ꯖꯦꯕꯇ ꯈꯪꯍꯟꯗꯦ꯫ ꯑꯗꯨꯅꯗꯤ ꯌꯥꯔꯣꯏ ꯚꯥꯏ ꯁꯥꯍꯕ꯫ ꯑꯩꯒꯤ ꯂꯩꯔꯤꯕ ꯃꯥꯟ ꯈꯨꯗꯤꯡꯃꯛꯁꯤꯡ ꯑꯗꯨꯅ ꯃꯇꯝꯗꯨꯗ ꯈꯟꯒꯗꯕꯅꯤ ꯃꯈꯣꯏꯁꯤꯡ, "ꯑꯣ, ꯑꯩꯅ ꯆꯥꯅꯤꯡꯕ ꯃꯇꯝꯗ ꯆꯥꯕ ꯐꯪꯗ꯭ꯔꯤꯕ ꯑꯁꯨꯝꯅ ꯃꯈꯣꯏꯁꯨ ꯆꯥꯕ ꯐꯪꯉꯝꯃꯣꯏꯀꯣ" ꯍꯥꯏꯅ ꯈꯜꯂꯒ ꯃꯗꯨꯒꯤ ꯃꯇꯝ ꯑꯗꯨꯗ ꯌꯇꯤꯝ ꯃꯤꯁꯀꯤꯟꯁꯤꯡꯒꯤꯗꯃꯛꯇꯁꯨ ꯍꯤꯁꯥ ꯂꯧꯊꯣꯛꯑꯒ ꯃꯈꯣꯏꯗ ꯄꯤꯒꯗꯕꯅꯦꯕ꯫ ꯑꯗꯨꯒ ꯑꯃꯅ ꯀꯔꯤꯅꯣ ꯍꯥꯏꯕ ꯃꯇꯝꯗ, ꯏꯐꯇꯥꯔꯒꯤ ꯃꯇꯝꯗ ꯑꯩꯒꯤ ꯏꯅꯥꯛꯇ ꯀꯔꯤꯒꯨꯝꯕ ꯄꯣꯠꯂꯝ ꯈꯔ ꯃꯌꯥꯝ ꯑꯃ ꯆꯥꯅ ꯊꯛꯅꯕ ꯂꯩꯔꯛꯑꯒ ꯂꯩꯕ ꯇꯥꯔꯗꯤ, ꯃꯗꯨꯒꯤ ꯃꯔꯛ ꯑꯗꯨꯗꯒꯤ ꯑꯩꯒꯤ ꯊꯪꯅꯕ ꯌꯨꯝꯗꯨꯗ, ꯑꯩꯒꯤ ꯊꯪꯅꯕ ꯂꯥꯏꯔꯕ ꯏꯃꯨꯡ ꯑꯗꯨꯗ, ꯑꯩꯒꯤ ꯏꯌꯥꯝꯕꯗꯨꯗ, ꯑꯩꯒꯤ ꯏꯄꯥꯇꯣꯟꯗꯨꯗ, ꯑꯩꯒꯤ ꯗꯥꯇꯣꯟꯗꯨꯗ ꯃꯗꯨ ꯂꯧꯊꯣꯛꯑꯒ, "ꯑꯦ, ꯃꯥꯅ ꯁꯤꯗꯁꯨ ꯄꯤꯔꯁꯨ ꯆꯠꯂꯣ ꯑꯩꯈꯣꯏꯁꯦ" ꯍꯥꯏꯅ ꯈꯔ ꯈꯔ ꯇꯪꯃꯤꯟꯅꯧ, ꯈꯔ ꯈꯔ ꯆꯥꯃꯤꯟꯅꯧ꯫ ꯅꯪꯅ ꯑꯗꯨꯒꯤ ꯅꯨꯡꯁꯤꯕꯗꯨ ꯎꯠꯂꯒꯗꯤ ꯃꯈꯣꯏꯅꯁꯨ ꯅꯪꯉꯣꯟꯗ ꯅꯨꯡꯁꯤꯕ ꯑꯗꯨ ꯎꯠꯂꯛꯀꯅꯤ꯫ ꯑꯗꯨꯅ ꯑꯃꯒ ꯑꯃꯒ ꯅꯨꯡꯁꯤꯅꯕ ꯍꯦꯟꯅ ꯃꯔꯤ ꯂꯩꯕ ꯑꯣꯏꯒꯅꯦꯕ, ꯅꯨꯡꯁꯤꯔꯕ ꯏꯆꯦ ꯏꯆꯜꯁꯤꯡ꯫ ꯑꯗꯨꯅꯤ ꯑꯩꯈꯣꯏꯅ ꯉꯁꯤ ꯔꯝꯖꯥꯟ ꯁꯔꯤꯐꯀꯤ ꯃꯇꯝꯗ ꯕꯁ ꯔꯨꯖꯥ ꯍꯦꯜꯂꯤꯕꯅꯤ ꯍꯥꯏꯅ ꯇꯧꯕꯗꯣ ꯑꯗꯨꯅꯗꯤ ꯌꯥꯔꯣꯏ꯫ ꯆꯈꯥꯎꯁꯤ ꯈꯛꯇꯪ ꯍꯥꯡꯍꯟꯕ ꯅꯠꯇꯕ, ꯑꯇꯩ ꯏꯕꯥꯗꯠꯇꯁꯨ ꯑꯗꯨꯃꯛ ꯇꯧꯕ꯫ ꯑꯗꯨꯒ ꯑꯃꯅ ꯀꯔꯤ, ꯁꯦꯍꯔꯤꯒꯤ ꯃꯇꯝꯁꯤ ꯌꯥꯝꯅ ꯑꯜꯂꯥꯍ ꯔꯕꯨꯜ ꯏꯖꯠꯅ ꯄꯥꯝꯕ ꯑꯗꯨꯒꯨꯝꯂꯕ ꯃꯇꯝ ꯑꯃꯅꯦ꯫ ꯁꯦꯍꯔꯤꯒꯤꯗꯃꯛꯇ ꯆꯥꯕ ꯈꯨꯠꯁꯤꯡ ꯑꯁꯦ ꯑꯜꯂꯥꯍꯒꯤ ꯅꯕꯤꯒꯤ ꯁꯨꯟꯅꯠꯅꯦꯕ꯫ ꯀꯔꯤꯒꯨꯝꯕ ꯆꯥꯛꯃꯛ ꯂꯥꯝꯗꯕ ꯇꯥꯔꯒꯁꯨ, ꯑꯩꯅ ꯑꯍꯤꯡꯗ ꯍꯧꯒꯠꯇꯕꯤꯗ ꯔꯣꯖꯥ ꯍꯦꯟꯕ ꯉꯝꯒꯅꯤ ꯍꯥꯏꯅ ꯈꯟꯕ ꯇꯥꯔꯒꯁꯨ, ꯁꯦꯍꯔꯤꯒꯤ ꯃꯇꯝꯁꯤꯗ ꯍꯧꯒꯠꯂꯣ, ꯑꯗꯨꯒ ꯈꯖꯤꯛꯇꯪ ꯑꯣꯏꯔꯁꯨ ꯂꯨꯛꯃꯥ ꯈꯔ ꯇꯣꯛꯑꯁꯨ ꯆꯥꯕꯤꯌꯨ꯫ ꯀꯔꯤꯒꯤꯗꯃꯛꯇ? ꯁꯦꯍꯔꯤꯒꯤ ꯕꯔꯀꯠꯇꯨ ꯅ ꯑꯇꯣꯞꯄ ꯃꯇꯝꯗ ꯊꯤꯕꯗ ꯐꯪꯉꯣꯏꯕ, ꯇꯣꯉꯥꯟꯕ ꯑꯜꯂꯥꯍꯅ ꯁꯦꯍꯔꯤꯒꯤ ꯕꯔꯀꯠ ꯑꯃ ꯄꯤꯅꯕꯤꯕ꯫ ꯑꯗꯨꯒꯤꯗꯃꯛꯇ ꯈꯜꯂꯒ ꯁꯦꯍꯔꯤꯒꯤ ꯇꯧꯕꯤꯌꯨ, ꯁꯦꯍꯔꯤ ꯇꯪꯉꯨ, ꯁꯦꯍꯔꯤꯒꯤꯗꯃꯛꯇ ꯆꯥꯎ ꯍꯥꯏꯔꯤꯕꯅꯦꯕ, ꯅꯨꯡꯁꯤꯔꯤꯕ ꯏꯆꯦ ꯏꯆꯜꯁꯤꯡ꯫ ꯑꯗꯨꯅ ꯑꯩꯅ ꯍꯥꯏꯅꯤꯡꯕꯗꯤ ꯀꯩꯅꯣ ꯍꯥꯏꯕ ꯃꯇꯝꯗ, ꯈꯥꯁ ꯀꯔ ꯑꯣꯏꯅ ꯅꯨꯄꯤ ꯅꯈꯣꯏꯁꯨ ꯃꯇꯝ ꯆꯨꯞꯄꯗ ꯁꯦꯟꯅꯒꯗꯕꯅꯤ꯫ ꯑꯩ ꯃꯇꯝ ꯆꯨꯞꯄꯗ ꯏꯇꯣꯝꯇ ꯖꯤꯀꯔ ꯑꯁꯀꯥꯔ ꯑꯜꯂꯥꯍꯒꯤ ꯏꯕꯥꯗꯠꯇ ꯄꯨꯟꯁꯤ ꯂꯦꯟꯒꯦ ꯍꯥꯏꯅ ꯑꯩꯈꯣꯏ ꯈꯟꯒꯗꯕꯅꯤ꯫ ꯑꯗꯨꯒ ꯑꯩꯅ ꯑꯃ ꯀꯩꯅꯣ ꯍꯥꯏꯕ ꯃꯇꯝꯗ, ꯑꯩꯈꯣꯏꯒꯤ ꯍꯛꯆꯥꯡ ꯑꯁꯤ ꯆꯥꯛꯈꯥꯎꯗ ꯈꯛꯇꯪ ꯆꯥꯛ ꯊꯥꯖꯤꯟꯗꯕ, ꯆꯥꯛ ꯆꯥꯗꯕꯗꯣ ꯑꯗꯨ ꯈꯛꯇꯪ ꯔꯣꯖꯥꯅꯤ ꯍꯥꯏꯅ ꯈꯟꯕ ꯌꯥꯔꯣꯏ꯫ ꯃꯤꯠꯀꯤ ꯒꯨꯅꯥꯗꯒꯤ ꯉꯥꯛꯀꯗꯕꯅꯤ, ꯈꯨꯠꯀꯤ ꯒꯨꯅꯥꯗꯒꯤ ꯉꯥꯛꯀꯗꯕꯅꯤ꯫ ꯑꯩꯅ ꯍꯛꯆꯥꯡꯒꯤ ꯃꯅꯨꯡꯗ ꯊꯥꯖꯤꯟꯗꯕꯤꯗ ꯔꯣꯖꯥꯇꯪ ꯍꯦꯟꯈ꯭ꯔꯦ, ꯑꯗꯨꯒ ꯆꯤꯟꯒꯤ ꯒꯨꯅꯥ, ꯃꯤꯠꯀꯤ ꯒꯨꯅꯥ, ꯈꯣꯡꯒꯤ ꯒꯨꯅꯥ ꯑꯃ ꯐꯥꯎꯕ ꯉꯥꯛꯊꯣꯛꯇꯕ ꯇꯥꯔꯒꯗꯤ ꯀꯕꯤꯗ ꯑꯗꯨꯒꯤ ꯊꯕꯛꯇꯨ ꯌꯥꯔꯣꯏ꯫ ꯃꯔꯝꯗꯤ ꯀꯔꯤꯒꯤꯗꯃꯛꯇꯅꯣ ꯍꯥꯏꯕ ꯃꯇꯝꯗ, ꯅꯣꯡꯃ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯁꯍꯥꯕꯥ ꯑꯃ ꯂꯥꯛꯑꯦ, ꯑꯗꯨꯒ ꯑꯜꯂꯥꯍꯒꯤ ꯅꯕꯤꯗ ꯍꯥꯏꯈ꯭ꯔꯦꯅ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ, ꯅꯨꯄꯤ ꯑꯅꯤ ꯑꯁꯦ ꯃꯈꯣꯏꯒꯤ ꯆꯥꯛ ꯂꯥꯝꯕꯅ, ꯏꯁꯤꯡ ꯈꯧꯔꯥꯡꯕꯅ ꯃꯈꯣꯏꯒꯤ ꯃꯧꯠ ꯑꯗꯨ ꯒꯂꯤꯗ ꯂꯥꯛꯑꯒ ꯂꯦꯞꯍꯧꯔꯦ, ꯑꯜꯂꯥꯍꯒꯤ ꯅꯕꯤꯅ ꯍꯥꯏꯔꯝꯃꯤ꯫ ꯃꯇꯝ ꯑꯗꯨ ꯑꯜꯂꯥꯍꯒꯤ ꯅꯕꯤꯅ ꯀꯔꯤꯁꯨ ꯄꯥꯎꯈꯨꯝ ꯄꯤꯈꯤꯗꯦ꯫ ꯑꯃꯨꯛꯀ ꯅꯥꯀꯜ ꯑꯃꯗ ꯂꯥꯛꯑꯦ, ꯑꯗꯨꯒ ꯑꯜꯂꯥꯍꯒꯤ ꯅꯕꯤ, ꯑꯩ ꯀꯁꯝ ꯆꯥꯗꯅ ꯍꯥꯏꯔꯕꯅꯤ, ꯌꯥ ꯔꯁꯨꯂꯜꯂꯥꯍ, ꯃꯈꯣꯏ ꯑꯅꯤ ꯑꯗꯣ ꯏꯇꯅ ꯏꯁꯤꯡ ꯈꯧꯔꯥꯡꯕꯅ, ꯆꯥꯛ ꯂꯥꯝꯕꯅ ꯈꯧꯅꯥꯎ ꯌꯧꯔꯛꯍꯧꯔꯦ꯫ ꯀꯔꯤꯒꯨꯝꯕ ꯃꯈꯣꯏ ꯏꯁꯤꯡ ꯄꯤꯊꯛꯇ꯭ꯔꯕ, ꯀꯔꯤꯒꯨꯝꯕ ꯑꯃꯐꯥꯎ ꯄꯤꯖꯗꯕ ꯇꯥꯔꯒꯗꯤ ꯃꯈꯣꯏ ꯑꯅꯤ ꯑꯁꯤ ꯁꯤꯕꯒꯤ ꯆꯥꯟꯁ ꯐꯥꯎꯕ ꯂꯩꯔꯦ ꯍꯥꯏꯅ ꯑꯜꯂꯥꯍꯒꯤ ꯅꯕꯤꯗ ꯍꯥꯏꯔꯦ꯫ ꯑꯜꯂꯥꯍꯒꯤ ꯅꯕꯤꯗ ꯃꯣꯏꯅ ꯍꯥꯏꯔꯤꯕ ꯑꯗꯨꯒꯤ ꯃꯇꯂꯞꯇꯤ ꯑꯜꯂꯥꯍꯒꯤ ꯅꯕꯤꯅ ꯃꯈꯣꯏ ꯑꯅꯤꯒꯤ ꯔꯣꯖꯥ ꯑꯗꯨ ꯀꯥꯏꯊꯣꯛꯄꯒꯤ, ꯏꯐꯇꯥꯔ ꯇꯪꯕꯒꯤ ꯏꯖꯥꯖꯠ ꯄꯤꯔꯛꯅꯤꯉꯥꯏꯗꯃꯛꯇ ꯍꯥꯏꯖꯕꯅꯤ꯫ ꯃꯇꯝ ꯑꯗꯨꯗ ꯑꯜꯂꯥꯍꯒꯤ ꯅꯕꯤꯅ ꯍꯥꯏꯈꯤ, ꯃꯣꯏ ꯅꯨꯄꯤ ꯑꯅꯤꯗꯨ ꯄꯨꯔꯣ ꯑꯗꯨꯒ ꯂꯥꯛꯑꯣ ꯍꯥꯏꯅ ꯑꯜꯂꯥꯍꯒꯤ ꯅꯕꯤꯅ ꯍꯥꯏꯈꯤ꯫ ꯑꯗꯨꯒ ꯅꯨꯄꯤ ꯑꯅꯤꯗꯨ ꯄꯨꯔꯦ ꯑꯗꯨꯒ ꯂꯥꯛꯑꯦ꯫ ꯑꯗꯨꯒ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯅꯨꯄꯤ ꯑꯃꯒꯤ ꯃꯅꯥꯛꯇ ꯇꯦꯡꯒꯣꯠ ꯑꯃ ꯄꯨꯔꯛꯑꯦ, ꯑꯗꯨꯒ ꯇꯦꯡꯒꯣꯠꯇꯨ ꯅꯨꯄꯤꯗꯨꯒꯤ ꯃꯃꯥꯡ ꯊꯝꯃꯦ, ꯑꯗꯨꯒ ꯍꯥꯏ, "ꯅꯪ ꯃꯁꯤꯒꯤ ꯇꯦꯡꯒꯣꯠ ꯑꯁꯤꯗ ꯑꯣ"ꯅ ꯑꯣꯍꯜꯂꯤ꯫ ꯑꯗꯨꯒ ꯅꯨꯄꯤ ꯑꯗꯨꯅ ꯑꯣꯕ ꯃꯇꯝꯗ ꯃꯌꯥ ꯑꯗꯨꯗꯒꯤ ꯏꯄꯨꯝ ꯅꯄꯨꯝꯒꯨꯝꯕ, ꯏ ꯑꯁꯤ, ꯏ ꯑꯄꯨꯝꯕꯒꯨꯝꯕꯗ ꯅꯥꯏꯒꯨꯝꯕꯗꯨ ꯃꯥꯒꯤ ꯑꯣꯔꯛꯄ ꯑꯗꯨꯅ ꯇꯦꯡꯒꯣꯠ ꯑꯗꯨ ꯊꯜꯂꯦ꯫ ꯑꯗꯨꯒ ꯑꯇꯣꯞꯄ ꯇꯦꯡꯒꯣꯠ ꯑꯃ ꯀꯧꯔꯦ, ꯑꯗꯨꯒ ꯅꯨꯄꯤ ꯑꯃꯗꯨꯁꯨ ꯑꯃꯨꯛꯀ "ꯅꯪ ꯑꯣ"ꯅ ꯍꯥꯏꯅ ꯑꯣꯍꯜꯂꯤ꯫ ꯑꯣꯍꯟꯕ ꯃꯇꯝꯗ ꯃꯍꯥꯛꯀꯤꯗꯨꯁꯨ ꯏꯄꯨꯝ ꯅꯄꯨꯝꯒꯨꯝꯕ ꯑꯁꯤꯕꯒꯨꯝꯕ, ꯏ ꯑꯁꯤꯕꯒꯨꯝꯕꯗꯨ ꯃꯍꯥꯛ ꯑꯗꯨꯅꯁꯨ ꯑꯣꯔꯛꯏ, ꯑꯗꯨꯒ ꯇꯦꯡꯒꯣꯠ ꯑꯗꯨ ꯊꯜꯂꯦ꯫ ꯑꯗꯨꯒ ꯃꯈꯣꯏ ꯑꯅꯤꯗ ꯑꯜꯂꯥꯍꯒꯤ ꯅꯕꯤꯅ ꯍꯥꯏꯔꯝꯃꯤ, ꯃꯈꯣꯏꯅ ꯔꯝꯖꯥꯟ ꯁꯔꯤꯐꯀꯤ ꯔꯨꯖꯥ ꯑꯗꯨ ꯁꯦꯍꯔꯤꯒꯤ ꯃꯇꯝꯗ ꯍꯂꯥꯜ ꯑꯣꯏꯕ ꯄꯣꯠꯅ ꯃꯈꯣꯏ ꯔꯨꯖꯥ ꯍꯦꯟꯕꯅꯤ, ꯑꯗꯨꯒ ꯔꯨꯖꯥ ꯀꯥꯏꯕ ꯃꯇꯝꯗꯗꯤ ꯍꯔꯥꯝ ꯑꯣꯏꯕ ꯄꯣꯠꯅ ꯃꯈꯣꯏ ꯔꯨꯖꯥ ꯀꯥꯏꯔꯦ꯫ ꯍꯥꯏꯕꯗꯤ ꯃꯈꯣꯏ ꯑꯅꯤ ꯐꯝꯃꯤꯟꯅꯔꯒ ꯃꯤꯒꯤ ꯃꯤꯋꯥ ꯉꯥꯡꯉꯒ ꯆꯤꯔꯣꯟ ꯆꯠꯂꯒ ꯃꯤꯒꯤ ꯁꯥ ꯆꯥꯕ, ꯑꯁꯤꯕ ꯃꯤꯒꯤ ꯁꯥ ꯆꯥꯕꯒ ꯆꯞ ꯃꯥꯟꯅꯩ ꯍꯥꯏꯗ꯭ꯔꯣ? ꯑꯗꯨꯒꯤ ꯊꯕꯛꯇꯣ ꯃꯈꯣꯏ ꯑꯅꯤ ꯐꯝꯃꯤꯟꯅꯔꯒ ꯇꯧꯏ꯫ ꯃꯗꯨꯅ ꯃꯔꯝ ꯑꯣꯏꯔꯒꯅꯤ ꯉꯁꯤ ꯃꯈꯣꯏ ꯑꯅꯤꯒꯤ, ꯑꯩꯈꯣꯏꯒꯤ ꯃꯥꯡꯗ ꯃꯈꯣꯏ ꯑꯅꯤꯅ ꯑꯣꯔꯛꯏꯕ ꯑꯗꯨꯝꯕ ꯑꯄꯨꯝ ꯑꯁꯥ ꯑꯁꯤꯅ ꯍꯥꯏꯌꯦꯕ꯫ ꯑꯩꯈꯣꯏꯒꯤ ꯏꯆꯦ ꯏꯆꯜꯁꯤꯡ, ꯅꯈꯣꯏꯅ ꯐꯝꯃꯤꯟꯅꯕ ꯂꯩꯃꯤꯟꯅꯕ ꯃꯇꯝꯗ ꯃꯤꯒꯤ ꯃꯤꯋꯥ ꯉꯥꯡꯕ ꯈꯣꯠꯄ ꯇꯧꯕꯤꯒꯅꯨ꯫ ꯃꯤꯒꯤ ꯃꯤꯋꯥ ꯉꯥꯡꯕ ꯇꯥꯔꯒꯗꯤ ꯅꯪꯒꯤ ꯔꯨꯖꯥ ꯑꯗꯨꯅ ꯐꯪꯒꯗꯕ ꯃꯛꯁꯠ ꯑꯗꯨ ꯐꯪꯗ꯭ꯔꯦ꯫ ꯃꯁꯤꯒꯤ ꯍꯗꯤꯁ ꯑꯁꯤ, ꯃꯁꯤꯒꯤ ꯋꯥꯔꯤ ꯑꯁꯤ ꯑꯜꯂꯥꯍꯒꯤ ꯅꯕꯤꯅ ꯑꯩꯈꯣꯏꯒꯤꯗꯃꯛꯇ ꯃꯨꯑꯖꯤꯖꯥ ꯑꯃ ꯑꯜꯂꯥꯍꯅ ꯎꯍꯜꯂꯤꯕꯅꯦꯕ꯫ ꯒ꯭ꯌꯥꯟ ꯇꯥꯔꯦ? ꯑꯩꯈꯣꯏꯅ ꯑꯁꯤꯕ ꯃꯤꯒꯤ ꯑꯃꯁꯨꯡ ꯃꯤꯒꯤ ꯁꯥ ꯆꯥꯏ ꯍꯥꯏꯕꯗꯣ ꯑꯗꯨꯒ ꯆꯞ ꯃꯥꯟꯅꯕꯅꯦꯕ꯫ ꯑꯩꯅ ꯃꯤꯒꯤ ꯃꯤꯋꯥ ꯉꯥꯡꯉꯤꯕ, ꯃꯤꯒꯤ ꯃꯤꯋꯥ ꯉꯥꯡꯕꯅ ꯃꯤ ꯑꯗꯨꯒꯤ ꯒꯨꯅꯥ ꯑꯗꯨ ꯑꯩꯅ ꯂꯧꯁꯤꯟꯕꯅꯤ, ꯑꯩꯒꯤ ꯒꯨꯅꯥ ꯁꯋꯥꯕ ꯑꯗꯨ ꯃꯤ ꯑꯗꯨꯗ ꯄꯤꯕꯅꯦꯕ꯫ ꯅꯨꯡꯁꯤꯔꯤꯕ ꯏꯆꯤꯟ ꯏꯅꯥꯎꯁꯤꯡ, ꯉꯥꯏꯍꯥꯛꯇꯪꯒꯤ ꯉꯥꯡꯈꯤꯕ ꯑꯗꯨꯅ ꯅꯪꯒꯤ ꯅꯆꯤꯟꯗꯨꯗꯒꯤ ꯊꯣꯛꯈꯤ, ꯂꯦꯀꯤꯟ ꯍꯟꯖꯤꯜꯂꯒ ꯂꯧꯕꯗꯤ ꯌꯥꯗꯦ꯫ ꯁꯣꯝꯗꯗꯤ ꯅꯪꯒꯤ ꯔꯨꯖꯥ ꯑꯗꯨꯗ ꯁꯋꯥꯕꯁꯨ ꯀꯝ ꯑꯣꯏꯔꯅꯤ, ꯂꯦꯀꯤꯟ ꯔꯨꯖꯥ ꯑꯗꯨꯗ ꯐꯪꯒꯗꯕ ꯃꯛꯁꯠ ꯑꯗꯨꯁꯨ ꯅꯍꯥꯛꯉꯣꯟꯗ ꯐꯪꯕ ꯉꯝꯗꯕꯅꯦꯕ꯫ ꯅꯨꯡꯁꯤꯔꯤꯕ ꯏꯆꯦ ꯏꯆꯜꯁꯤꯡ, ꯑꯗꯨꯅ ꯈꯥꯁ ꯀꯔ ꯑꯣꯏꯅ ꯑꯩꯈꯣꯏ ꯃꯇꯝ ꯆꯨꯞꯄꯗ ꯃꯤꯒꯤ ꯃꯤꯋꯥ ꯉꯥꯡꯕꯗꯒꯤ ꯑꯩꯈꯣꯏ ꯉꯥꯛꯅ ꯆꯠꯅꯕ ꯍꯣꯠꯅꯒꯗꯕꯅꯤ, ꯏꯟꯁꯥ ꯑꯜꯂꯥꯍ꯫ ꯑꯗꯨꯒ ꯑꯩꯒꯤ ꯅꯨꯡꯁꯤꯔꯕ ꯏꯁꯂꯥꯃꯤꯛ ꯚꯥꯏ, ꯐꯣꯂꯣꯋꯔ, ꯁꯕꯁꯀ꯭ꯔꯥꯏꯕꯔꯁꯤꯡ, ꯑꯩꯅ ꯍꯥꯏꯅꯤꯡꯕꯗꯤ ꯀꯔꯤꯅꯣ ꯍꯥꯏꯕ ꯃꯇꯝꯗ, ꯔꯝꯖꯥꯟ ꯁꯔꯤꯐꯀꯤ ꯃꯇꯝ ꯑꯁꯤꯗ ꯑꯩꯈꯣꯏ ꯃꯇꯝ ꯆꯨꯞꯄꯗ ꯑꯜꯂꯥꯍꯗ ꯖꯤꯀꯔ ꯑꯁꯀꯥꯔ ꯇꯧꯁꯤ, ꯑꯜꯂꯥꯍꯗ ꯍꯥꯏꯖꯁꯤ, ꯑꯜꯂꯥꯍꯗ ꯅꯤꯁꯤ꯫ ꯑꯗꯨꯒ ꯑꯩꯅ ꯑꯔꯣꯏꯕ ꯑꯃꯗ ꯍꯥꯏꯖꯅꯤꯡꯕꯅ, ꯔꯝꯖꯥꯟ ꯁꯔꯤꯐꯇ ꯑꯜꯂꯥꯍꯅ ꯀꯣꯛꯄꯤ, ꯑꯜꯂꯥꯍꯅ ꯀꯣꯛꯄꯤ, ꯀꯣꯛꯄꯤ ꯍꯥꯏꯅ ꯍꯥꯏꯔꯤꯕ ꯃꯌꯥꯝꯁꯤꯡ ꯑꯁꯦ ꯂꯣꯏꯅꯃꯛ ꯀꯣꯛꯄꯤ꯫ ꯇꯧꯕꯇꯕꯨ ꯑꯗꯨꯅ ꯃꯤꯑꯣꯏꯁꯤꯡ ꯑꯗꯨꯗ ꯑꯜꯂꯥꯍꯅ ꯀꯣꯛꯑꯣꯏ ꯍꯥꯏꯔꯤꯕꯅꯦꯕ꯫ ꯔꯝꯖꯥꯟ ꯑꯁꯤꯗ ꯀꯔꯝꯕ ꯃꯤꯑꯣꯏꯁꯤꯡ ꯑꯜꯂꯥꯍꯅ ꯀꯣꯛꯑꯣꯏ ꯍꯥꯏꯕ ꯃꯇꯝꯗ, ꯃꯃꯥ ꯃꯄꯥꯅ ꯍꯥꯏꯕ ꯏꯟꯗꯕ ꯃꯤꯑꯣꯏꯁꯤꯡ, ꯏꯃꯥ ꯏꯄꯥꯕꯨ ꯊꯃꯣꯏ ꯀꯥꯏꯍꯜꯂꯒ, ꯃꯃꯥ ꯃꯄꯥꯕꯨ ꯁꯥꯎꯍꯜꯂꯒ, ꯑꯩ ꯏꯕꯥꯗꯠ ꯇꯧꯒꯦ ꯍꯥꯏꯅ ꯈꯜꯂꯦ, ꯔꯝꯖꯥꯟꯒꯤ ꯏꯕꯥꯗꯠꯀꯤ ꯁꯋꯥꯕꯇꯨ ꯐꯪꯒꯅꯤ, ꯂꯦꯀꯤꯟ ꯑꯜꯂꯥꯍꯅ ꯀꯣꯛꯀꯅꯤ ꯍꯥꯏꯕ ꯑꯗꯨꯒꯨꯝꯕ ꯃꯤꯑꯣꯏꯁꯤꯡ ꯑꯗꯨꯗ ꯃꯥ ꯆꯟꯕꯒꯤ ꯃꯊꯧ ꯇꯥꯗꯦ꯫ ꯃꯔꯝꯗꯤ ꯃꯍꯥꯛ ꯑꯗꯨꯅ ꯑꯜꯂꯥꯍꯅ ꯑꯣꯄꯟꯂꯤꯗ ꯍꯥꯏꯗꯣꯛꯈ꯭ꯔꯕꯅꯤ, ꯅꯈꯣꯏ ꯃꯁꯦꯟ ꯑꯃꯅ ꯑꯃ ꯅꯨꯡꯉꯥꯏꯅꯗꯕꯁꯤꯡ ꯖꯕ ꯇꯛꯀꯤ ꯅꯈꯣꯏ ꯃꯁꯦꯟ ꯀꯣꯛꯊꯣꯛꯅꯔꯛꯇ꯭ꯔꯤ ꯐꯥꯎꯕ ꯑꯩꯒꯤ ꯅꯥꯛꯇ ꯃꯥꯐꯤ ꯑꯃꯁꯨꯡ ꯇꯣꯕꯥ ꯇꯧꯔꯛꯀꯅꯨ, ꯑꯩꯅ ꯀꯣꯛꯑꯣꯏ ꯍꯥꯏꯅ ꯍꯥꯏꯕ꯫ ꯑꯜꯂꯥꯍꯒ ꯅꯪꯒ ꯂꯩꯅꯕ ꯃꯔꯤꯗꯨꯗꯤ ꯑꯜꯂꯥꯍꯅ ꯀꯣꯛꯈꯤꯅꯦꯕ, ꯑꯗꯨꯒ ꯅꯈꯣꯏ ꯃꯁꯦꯟ ꯅꯨꯡꯉꯥꯏꯅꯗꯕꯗꯨꯗꯤ ꯑꯜꯂꯥꯍꯅ ꯀꯣꯛꯑꯣꯏꯕ, ꯅꯈꯣꯏ ꯃꯁꯦꯟ ꯁꯦꯡꯗꯣꯛꯅꯔꯒ ꯆꯥꯝꯊꯣꯛꯅꯗ꯭ꯔꯤ ꯐꯥꯎꯕ꯫ ꯑꯗꯨꯅ ꯃꯈꯣꯏ ꯃꯤꯑꯣꯏ ꯈꯔ ꯑꯗꯨ ꯑꯜꯂꯥꯍꯅ ꯀꯣꯛꯏ ꯍꯥꯏꯕꯗꯨ ꯑꯍꯥꯟꯕꯗ ꯃꯃꯥ ꯃꯄꯥꯅ ꯍꯥꯏꯕ ꯏꯟꯗꯕ ꯃꯤꯑꯣꯏꯁꯤꯡ, ꯑꯩꯈꯣꯏꯒꯤ ꯕꯌꯥꯟ ꯇꯥꯕ ꯑꯃꯁꯨꯡ ꯃꯤ ꯈꯨꯗꯤꯡꯃꯛꯁꯤꯡꯅ ꯑꯩꯒꯤ ꯏꯃꯥ ꯏꯄꯥ ꯍꯤꯡꯉꯤꯕ ꯑꯣꯏꯕ ꯇꯥꯔꯒꯗꯤ ꯃꯈꯣꯏꯒꯤ ꯃꯅꯥꯛꯇ ꯅꯨꯡꯉꯥꯏꯅꯗꯕ ꯂꯩꯕ ꯇꯥꯔꯒꯁꯨ ꯆꯪꯁꯤꯜꯂꯒ ꯑꯃꯨꯛꯇꯪꯗꯤ ꯍꯥꯏꯕꯤꯌꯨ, "ꯏꯃꯥ, ꯔꯝꯖꯥꯟ ꯁꯔꯤꯐꯀꯤ ꯃꯇꯝꯅꯤ, ꯏꯃꯥꯅ ꯈꯪꯕ ꯈꯪꯗꯕ ꯅꯨꯡꯉꯥꯏꯇꯕ ꯀꯔꯤꯒꯨꯝꯕ ꯂꯩꯈꯤꯕ ꯇꯥꯔꯒꯁꯨ ꯑꯩꯒꯤ ꯃꯥꯏꯀꯩꯗꯁꯨ ꯏꯃꯥꯅ ꯀꯣꯛꯆꯔꯦ, ꯑꯗꯨꯒ ꯏꯃꯥꯅꯁꯨ ꯏꯃꯥꯒꯤ ꯃꯥꯏꯀꯩꯗꯒꯤ ꯀꯣꯛꯄꯤꯔꯛꯎ, ꯑꯩꯒꯤ ꯃꯥꯏꯀꯩꯗꯁꯨ ꯀꯣꯛꯑꯦ" ꯍꯥꯏꯕꯗꯨ ꯍꯥꯏꯔꯒ ꯆꯥꯝꯊꯣꯛꯅꯧꯕ ꯏꯃꯥ ꯏꯄꯥꯗꯀꯣ꯫ ꯑꯗꯨꯒ ꯑꯅꯤꯁꯨꯕꯗ ꯃꯃꯥ ꯃꯄꯥꯅ ꯍꯥꯏꯕ ꯏꯟꯗꯕ ꯑꯍꯥꯟꯕꯗ ꯂꯩꯔꯦ꯫ ꯑꯗꯨꯒ ꯑꯅꯤꯁꯨꯕꯗ ꯖꯨ ꯊꯛꯏꯕ, ꯗꯦꯈꯣ, ꯐꯣꯔ ꯆꯥꯕ, ꯖꯨ ꯊꯛꯄ, ꯖꯨ ꯊꯛꯄ ꯈꯥꯁ ꯀꯔ ꯑꯣꯏꯅ ꯑꯗꯨꯒꯨꯝꯕ ꯃꯤꯑꯣꯏꯁꯤꯡ ꯂꯩ꯫ ꯍꯗꯤꯁꯇ ꯖꯨ ꯊꯛꯄ ꯍꯥꯏꯕꯅꯤ, ꯂꯦꯀꯤꯟ ꯐꯣꯔ ꯀꯥꯞꯄ, ꯖꯨ ꯊꯛꯄꯁꯦ ꯑꯝꯇꯅꯤ, ꯅꯤꯁꯥꯒꯤ ꯅꯤꯁꯥ ꯉꯥꯛꯇꯅꯤ꯫ ꯑꯗꯨꯒꯨꯝꯕ ꯃꯤꯑꯣꯏꯁꯤꯡ ꯑꯗꯨꯁꯨ ꯔꯝꯖꯥꯟ ꯁꯔꯤꯐꯇ ꯀꯔꯤꯒꯨꯝꯕ ꯃꯍꯥꯛꯅ ꯍꯥꯟꯅ ꯊꯛꯈꯤꯕ ꯂꯩꯕ ꯇꯥꯔꯒꯁꯨ ꯔꯝꯖꯥꯟ ꯑꯁꯤꯒꯤ ꯃꯅꯨꯡ ꯑꯁꯤꯗ ꯑꯦꯅꯤ ꯑꯍꯥꯡꯕ ꯃꯇꯝꯗ ꯑꯜꯂꯥꯍꯗ ꯇꯣꯕꯥ ꯏꯁꯇꯤꯒꯐꯥꯔ ꯇꯧꯔꯒ ꯍꯥꯏꯖꯧꯕ, ꯑꯗꯨ ꯑꯣꯏꯔꯗꯤ ꯅꯪꯒꯤ ꯑꯜꯂꯥꯍꯅ ꯀꯣꯛꯄꯤꯒꯅꯤ ꯍꯥꯏꯕ ꯃꯤꯑꯣꯏꯁꯤꯡ ꯑꯗꯨ ꯅꯪ ꯑꯩ ꯂꯣꯏꯅ ꯆꯟꯒꯗꯧꯕꯅꯦꯕ꯫ ꯑꯍꯨꯝꯁꯨꯕꯗ ꯑꯩꯈꯣꯏꯒꯤ ꯏꯆꯤꯜ ꯏꯅꯥꯎ ꯃꯔꯤ ꯃꯇꯥ ꯊꯗꯠꯅꯔꯤꯕ ꯑꯃꯁꯨꯡ ꯑꯩꯒꯤ ꯏꯌꯥꯝꯕꯒ ꯑꯩꯒꯤ ꯏꯅꯥꯎꯒ ꯑꯩꯒꯤ ꯏꯆꯦꯒ ꯑꯩꯒꯤ ꯏꯌꯥꯝꯕꯒ ꯑꯩꯒꯤ ꯗꯇꯣꯟꯒ ꯗꯌꯥꯏꯒ ꯃꯔꯤ ꯃꯇꯥ ꯑꯁꯤꯕꯨ ꯃꯥꯒ ꯆꯪꯅꯒꯗꯕ ꯅꯠꯇꯦ, ꯀꯛꯊꯠꯅꯒꯗꯕꯅꯤ ꯍꯥꯏꯅ ꯈꯜꯂꯒ, ꯆꯥꯍꯦ ꯃꯥꯅ ꯁꯣꯏꯕ ꯑꯣꯏꯒꯦꯔꯥ ꯑꯩꯅ ꯁꯣꯏꯕ ꯑꯣꯏꯒꯦꯔꯥ, ꯑꯩꯈꯣꯏ ꯃꯁꯦꯟ ꯅꯨꯡꯁꯤꯅꯧ ꯍꯥꯏꯕꯁꯤ ꯑꯜꯂꯥꯍꯒꯤ ꯍꯨꯀꯨꯝꯅꯤ꯫ ꯑꯗꯨꯒꯤ ꯁꯤꯂꯥꯏ ꯔꯍꯤꯃꯤ, ꯑꯗꯨꯒꯤ ꯃꯔꯤ ꯃꯇꯥ ꯑꯗꯨꯕꯨ ꯀꯛꯊꯠꯅꯔꯤꯕ ꯃꯤꯑꯣꯏꯁꯤꯡ ꯑꯗꯣ ꯃꯗꯨꯒꯤꯁꯨ ꯑꯜꯂꯥꯍꯅ ꯃꯒꯐꯤꯔꯠ ꯇꯧꯕꯤꯔꯣꯏ, ꯀꯣꯛꯄꯤꯔꯣꯏ ꯁꯤꯅꯤ ꯍꯥꯏꯁꯦ ꯔꯝꯖꯥꯟꯒꯤ ꯃꯇꯝ ꯑꯁꯤꯗ, ꯅꯨꯡꯁꯤꯔꯕ ꯏꯆꯦ ꯏꯆꯜꯁꯤꯡ꯫ ꯑꯗꯨꯒ ꯃꯔꯤꯁꯨꯕꯗ ꯃꯤꯒꯤ ꯊꯃꯣꯏ, ꯃꯤꯒꯤ ꯃꯔꯝꯗ ꯑꯩꯒꯤ ꯊꯃꯣꯏꯗ ꯅꯨꯡꯉꯥꯏꯇꯕ ꯊꯝꯃꯤꯕ, ꯀꯔꯝꯕ ꯊꯃꯣꯏꯗ ꯅꯨꯡꯉꯥꯏꯇꯕ? ꯃꯍꯥꯛꯇꯗꯤ ꯈꯪꯒꯅꯤ ꯑꯩꯅ ꯅꯝꯊꯒꯅꯤ, ꯃꯍꯥꯛꯇꯗꯤ ꯑꯩꯅ ꯃꯨꯠꯅꯕ ꯇꯧꯒꯅꯤ, ꯃꯍꯥꯛꯇꯗꯤ ꯑꯩꯅ ꯂꯣꯏꯖꯤꯟꯒꯅꯤ, ꯃꯍꯥꯛꯄꯨꯗꯤ ꯑꯩꯅ ꯏꯖꯠ ꯃꯥꯡꯍꯟꯒꯅꯤ ꯍꯥꯏꯅ ꯈꯜꯂꯒ ꯃꯤ ꯑꯃꯕꯨ ꯍꯟꯊꯅ ꯈꯜꯂꯒ ꯑꯩꯒꯤ ꯊꯃꯣꯏꯗ ꯅꯨꯡꯉꯥꯏꯇꯕ ꯂꯩꯕ ꯑꯗꯣ, ꯃꯗꯨ ꯂꯩꯕ ꯇꯥꯔꯒꯗꯤ ꯑꯜꯂꯥꯍ ꯇꯥꯂꯥꯅ ꯅꯪꯒꯤ ꯔꯝꯖꯥꯟ ꯁꯔꯤꯐꯇ ꯀꯣꯛꯄꯤꯒꯅꯤ ꯍꯥꯏꯕꯗꯣ ꯑꯜꯂꯥꯍꯅ ꯀꯣꯛꯑꯣꯏ ꯁꯤꯅꯤ ꯍꯥꯏꯁꯦ꯫ ꯑꯗꯨꯒ ꯑꯃꯅ ꯀꯔꯤ? ꯈ꯭ꯋꯥꯏꯗꯒꯤ ꯑꯩꯈꯣꯏ ꯃꯔꯛꯇ ꯃꯦꯟ ꯑꯣꯏꯅ ꯉꯁꯤ ꯇꯧꯅꯔꯤꯕ ꯑꯁꯤꯗꯤ ꯃꯤ ꯃꯔꯤ ꯃꯇꯥ ꯊꯗꯠꯅꯕ ꯆꯪꯒꯗꯕꯁꯤꯗꯤ ꯑꯩꯈꯣꯏꯒꯤ ꯃꯔꯛꯇ 100ꯗ 99 ꯄꯥꯔꯁꯦꯟꯇꯦꯖ ꯌꯥꯎꯔꯤꯕꯅꯤ ꯂꯩꯀꯥꯏꯗ, ꯈꯨꯡꯒꯪꯗ꯫ ꯑꯜꯂꯥꯍꯒꯤ ꯕꯟꯗꯥ, ꯅꯪ ꯘꯃꯟ ꯇꯀꯕꯨꯔ ꯇꯧꯒꯅꯨ, ꯑꯜꯂꯥꯍꯒꯤ ꯋꯥꯁꯇꯦꯗ ꯀꯣꯛꯊꯣꯛꯄꯤꯌꯨ꯫ ꯅꯣꯡꯃ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, ꯀꯔꯤ ꯍꯥꯏꯅ? ꯔꯝꯖꯥꯟ ꯁꯔꯤꯐꯀꯤ ꯃꯇꯝꯗ ꯀꯅꯥꯒꯨꯝꯕ ꯃꯤ ꯑꯃꯅ ꯄꯩꯁꯥ ꯅꯨꯡꯁꯥ ꯑꯜꯂꯥꯍꯅ ꯃꯥꯟ ꯗꯧꯂꯠ ꯄꯤꯕ ꯇꯥꯔꯒꯗꯤ ꯅꯈꯣꯏ ꯃꯤꯉꯣꯟꯗ ꯄꯤꯊꯣꯛꯄ ꯑꯃꯁꯨꯡ ꯃꯤꯉꯣꯟꯗ ꯁꯗꯀꯥ ꯇꯧꯕꯁꯤ ꯇꯧ, ꯃꯔꯝꯗꯤ ꯃꯁꯤꯗ ꯅꯨꯡꯁꯤꯅꯕ ꯍꯦꯟꯒꯠꯂꯤ꯫ ꯑꯗꯨꯗꯒꯤ ꯍꯦꯟꯅ ꯑꯜꯂꯥꯍꯅꯁꯨ ꯈ꯭ꯋꯥꯏꯗꯒꯤ ꯍꯦꯟꯅ ꯆꯥꯎꯏ꯫ ꯄꯥꯝꯃꯤ꯫ ꯑꯗꯨꯒ ꯔꯝꯖꯥꯟꯗ ꯖꯣ ꯕꯤ ꯇꯧꯕ ꯏꯕꯥꯗꯠ ꯈꯨꯗꯤꯡꯃꯛꯀꯤ ꯁꯋꯥꯕꯁꯤ ꯗꯕꯟꯗ, ꯗꯕꯟꯗ ꯑꯜꯂꯥꯍꯅ ꯄꯤꯒꯗꯧꯔꯕꯅꯦꯕ, ꯍꯦꯟꯅ ꯄꯤꯌꯦꯕ꯫ ꯔꯝꯖꯥꯟ ꯑꯁꯤ ꯃꯇꯤꯛ ꯃꯒꯨꯟ ꯂꯩꯕꯅ ꯃꯔꯝ ꯑꯣꯏꯔꯒ ꯑꯜꯂꯥꯍꯒꯤ ꯅꯕꯤꯅ ꯁꯨꯝ ꯕꯌꯥꯟ ꯇꯧꯕ, ꯔꯝꯖꯥꯟꯗꯁꯨ ꯁꯗꯀꯥ ꯄꯤꯊꯣꯛꯄꯅ, ꯀꯩ ꯄꯤꯊꯣꯛꯄꯅ ꯁꯋꯥꯕ ꯁꯨꯛ ꯐꯪꯉꯤ, ꯁꯋꯥꯕ ꯆꯥꯎꯅ ꯐꯪꯉꯤ ꯍꯥꯏꯕ꯫ ꯃꯥꯅ ꯑꯜꯂꯥꯍ ꯁꯍꯥꯕꯥ ꯑꯃ ꯆꯠꯂꯦ ꯃꯌꯨꯝꯗ ꯑꯍꯤꯡꯒꯤ ꯃꯇꯝꯗ, ꯃꯥꯅ ꯈꯜꯂꯦ, ꯑꯜꯂꯥꯍꯒꯤ ꯅꯕꯤꯅꯗꯤ ꯁꯨꯃꯥꯏꯅ ꯇꯧꯗꯨꯅ ꯔꯝꯖꯥꯟ ꯁꯔꯤꯐꯇ ꯄꯤꯊꯣꯛꯄꯁꯤ ꯌꯥꯝꯅ ꯃꯇꯤꯛ ꯃꯒꯨꯟ ꯂꯩ ꯍꯥꯏ꯫ ꯑꯩꯒꯤ ꯏꯅꯥꯛꯇꯗꯤ ꯄꯩꯁꯥꯁꯨ ꯃꯥꯜ ꯗꯧꯂꯠꯁꯨ ꯀꯔꯤꯒꯨꯝꯕ ꯑꯃ ꯐꯥꯎꯕ ꯂꯩꯇꯦ, ꯑꯗꯨꯅ ꯑꯩꯗꯤ ꯀꯔꯤ ꯄꯤꯊꯣꯛꯀꯅꯤ, ꯃꯤꯉꯣꯟꯗ ꯀꯔꯤ ꯁꯗꯀꯥ ꯇꯧꯒꯅꯤ ꯍꯥꯏꯅ ꯃꯥꯒꯤ ꯊꯃꯣꯏꯗ ꯈꯜꯂꯤ꯫ ꯃꯗꯨꯒ ꯃꯥꯅ ꯊꯃꯣꯏ ꯁꯦꯡꯅ ꯑꯜꯂꯥꯍꯗ ꯍꯥꯏꯈꯤ, "ꯌꯥ ꯑꯜꯂꯥꯍ, ꯑꯩꯒꯤ ꯏꯅꯥꯛꯇꯗꯤ ꯄꯤꯊꯣꯛꯅꯤꯡꯉꯥꯏꯒꯤ, ꯑꯩꯒꯤ ꯏꯅꯥꯛꯇꯗꯤ ꯃꯤꯉꯣꯟꯗ ꯁꯗꯀꯥ ꯇꯧꯅꯤꯡꯉꯥꯏꯒꯤ ꯀꯔꯤꯒꯨꯝꯕ ꯃꯥꯜ ꯑꯃꯁꯨꯡ ꯄꯩꯁꯥ ꯑꯃ ꯐꯥꯎꯕ ꯂꯩꯇꯦ, ꯌꯥ ꯑꯜꯂꯥꯍ, ꯑꯩꯗꯤ ꯂꯥꯏꯔꯕꯅꯤ꯫ ꯑꯗꯨꯅ ꯑꯩꯒꯤ ꯏꯅꯥꯛꯇ ꯂꯩꯕ ꯍꯥꯏꯕꯕꯨ ꯑꯩꯒꯤ ꯊꯃꯣꯏꯗ ꯅꯨꯡꯉꯥꯏꯇꯕ ꯂꯩꯔꯝꯕ, ꯑꯩꯒꯤ ꯊꯃꯣꯏꯗ ꯄꯦꯟꯗꯕ ꯃꯤꯒꯤ ꯂꯩꯔꯝꯕ ꯈꯨꯗꯤꯡꯃꯛꯁꯤꯡ ꯑꯗꯣ ꯈꯪꯈꯤꯕ ꯈꯪꯗꯕ ꯈꯨꯗꯤꯡꯃꯛꯁꯤꯡ ꯑꯗꯣ ꯃꯁꯤ ꯑꯃꯗꯤ ꯑꯩꯒꯤ ꯊꯃꯣꯏꯗꯒꯤ, ꯌꯥ ꯑꯜꯂꯥꯍ, ꯄꯤꯊꯣꯛꯑꯒꯦ, ꯑꯩ ꯄꯨꯔꯥ ꯑꯩꯒꯤ ꯃꯥꯏꯀꯩꯗꯒꯤ ꯃꯥꯐ ꯇꯧꯔꯦ" ꯍꯥꯏꯅ ꯃꯍꯥꯛꯀꯤ ꯊꯃꯣꯏ ꯁꯦꯡꯅ ꯃꯥꯅ ꯑꯍꯤꯡꯗꯨꯗ ꯃꯥꯒꯤ ꯃꯥꯏꯀꯩꯗꯒꯤ ꯖꯣ ꯕꯤ ꯑꯩꯅ ꯅꯨꯡꯉꯥꯏꯈꯤꯗꯕ ꯂꯩꯕ, ꯑꯩꯉꯣꯟꯗ ꯑꯩꯅ ꯍꯦꯟꯖꯤꯟꯈꯤꯕ ꯈꯣꯠꯄ ꯈꯨꯗꯤꯡꯃꯛꯁꯤꯡ ꯑꯗꯣ ꯑꯩꯒꯤ ꯃꯥꯏꯀꯩꯗꯒꯤ ꯀꯣꯛꯊꯣꯛꯑꯦ, ꯌꯥ ꯑꯜꯂꯥꯍ, ꯅꯪꯅ ꯃꯁꯤ ꯑꯃꯗꯤ ꯑꯩꯉꯣꯟꯗꯒꯤ ꯀꯕꯨꯜ ꯇꯧꯕꯤꯌꯨ, ꯌꯥꯕꯤꯌꯨ ꯍꯥꯏꯅ ꯃꯥꯅ ꯊꯃꯣꯏ ꯁꯦꯡꯅ ꯇꯧꯈꯤ꯫ ꯃꯥꯒꯤ ꯃꯅꯥꯛꯇ ꯄꯩꯁꯥ ꯅꯨꯡꯁꯥ ꯄꯤꯅꯤꯡꯉꯥꯏ ꯂꯩꯇꯕꯗꯨ ꯃꯇꯝ ꯑꯗꯨꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯁꯍꯥꯕꯥꯁꯤꯡ ꯂꯥꯛꯑꯦ꯫ ꯂꯥꯛꯄ ꯃꯇꯝꯗ ꯑꯜꯂꯥꯍꯒꯤ ꯅꯕꯤꯅ ꯍꯪꯉꯤ, "ꯅꯈꯣꯏꯒꯤ ꯃꯅꯨꯡꯗꯒꯤ ꯀꯅꯥꯅꯣ ꯑꯍꯤꯡꯒꯤ ꯃꯇꯝꯗ ꯑꯜꯂꯥꯍꯒꯤ ꯃꯅꯥꯛꯇ ꯁꯗꯀꯥ ꯇꯧꯊꯣꯛꯈꯤꯕ, ꯍꯥꯏꯕꯗꯤ ꯑꯜꯂꯥꯍꯒꯤꯗꯃꯛꯇ ꯁꯗꯀꯥ ꯄꯤꯊꯣꯛꯈꯤꯕ, ꯑꯜꯂꯥꯍꯒꯤꯗꯃꯛꯇ ꯈꯔ ꯄꯤꯊꯣꯛꯈꯤꯕ ꯀꯅꯥꯅꯣ?" ꯍꯥꯏꯅ ꯍꯪꯉꯤ꯫ ꯃꯇꯝ ꯑꯗꯨꯗ ꯁꯍꯥꯕꯥꯁꯤꯡ ꯑꯗꯨꯅ ꯈꯟꯅꯔꯦ, "ꯀꯅꯥꯅꯣ, ꯀꯅꯥ ꯑꯣꯏꯗꯣꯏꯅꯣ?" ꯍꯥꯏꯅ, "ꯑꯍꯤꯡꯗꯗꯤ ꯑꯝꯇ ꯄꯤꯗꯦ" ꯍꯥꯏꯅ꯫ ꯑꯗꯣ ꯉꯁꯥꯏ ꯁꯍꯥꯕꯥ ꯑꯃꯗꯨ ꯂꯥꯛꯑꯦ, ꯑꯍꯤꯡꯗ ꯃꯥꯐ ꯇꯧꯈꯤꯕ꯫ ꯑꯗꯣ ꯃꯇꯝ ꯑꯗꯨꯗ ꯃꯥ ꯒ꯭ꯌꯥꯟ ꯇꯥꯕ ꯉꯝꯗ꯭ꯔꯦ, "ꯑꯩꯅꯗꯤ ꯑꯩꯒꯤ ꯃꯥꯏꯀꯩꯗꯒꯤ ꯀꯣꯛꯊꯣꯛꯈꯤꯕꯒꯤ ꯋꯥꯅꯤ, ꯑꯩꯒꯤ ꯃꯥꯏꯀꯩꯗꯒꯤ ꯄꯩꯁꯥꯁꯨ ꯀꯩꯁꯨ ꯁꯗꯀꯥ ꯄꯤꯈꯤꯕꯁꯨ ꯅꯠꯇꯦ" ꯍꯥꯏꯅ꯫ ꯑꯜꯂꯥꯍꯒꯤ ꯅꯕꯤꯅ ꯑꯃꯨꯛ ꯍꯪꯉꯦ, "ꯅꯈꯣꯏꯒꯤ ꯃꯅꯨꯡꯗꯒꯤ ꯑꯍꯤꯡꯗ ꯀꯅꯥꯅ ꯁꯗꯀꯥ ꯈ꯭ꯋꯥꯏꯗꯒꯤ ꯍꯦꯟꯅ ꯐꯕ ꯇꯧꯈꯤꯕꯅꯣ? ꯍꯥꯏꯕꯗꯤ ꯃꯍꯥꯛꯀꯤ ꯊꯃꯣꯏꯗꯒꯤ ꯅꯨꯡꯉꯥꯏꯇꯕ ꯈꯨꯗꯤꯡꯃꯛꯁꯤꯡꯁꯦ ꯑꯜꯂꯥꯍꯒꯤ ꯃꯥꯏꯀꯩꯗ ꯀꯣꯛꯊꯣꯛꯑꯒ ꯆꯥꯝꯊꯣꯛꯈꯤꯕꯅꯣ?" ꯍꯥꯏꯕ ꯃꯇꯝꯗ, ꯃꯇꯝ ꯑꯗꯨꯗ ꯁꯍꯥꯕꯥ ꯑꯗꯨꯅ ꯍꯥꯏꯔꯛꯏ ꯀꯔꯤꯅ, "ꯑꯜꯂꯥꯍꯒꯤ ꯔꯁꯨꯜ, ꯑꯩꯒꯤ ꯊꯃꯣꯏꯗꯗꯤ ꯅꯍꯥꯛꯅ ꯍꯥꯏꯔꯦ, ꯁꯗꯀꯥ ꯇꯧ, ꯁꯗꯀꯥ ꯇꯧꯕꯅ ꯅꯨꯡꯁꯤꯅꯕ ꯍꯦꯟꯒꯠꯂꯤ, ꯑꯜꯂꯥꯍꯅꯁꯨ ꯌꯥꯝꯅ ꯄꯥꯝꯃꯦ, ꯁꯋꯥꯕ ꯌꯥꯝꯅ ꯐꯪꯉꯤ ꯍꯥꯏꯔꯦ꯫ ꯑꯩꯗꯤ ꯂꯥꯏꯔꯕꯅꯤ, ꯑꯩꯒꯤ ꯏꯅꯥꯛꯇꯗꯤ ꯄꯩꯁꯥꯁꯨ ꯀꯔꯤꯁꯨ ꯑꯃ ꯐꯥꯎꯕ ꯂꯩꯇꯦ꯫ ꯃꯗꯨꯅ ꯃꯔꯝ ꯑꯣꯏꯔꯒ ꯑꯩꯒꯤ ꯊꯃꯣꯏꯗ ꯂꯩꯕ ꯅꯨꯡꯉꯥꯏꯇꯕ ꯈꯨꯗꯤꯡꯃꯛꯁꯤꯡ ꯑꯗꯣ ꯑꯜꯂꯥꯍꯒꯤꯗꯃꯛꯇ ꯀꯣꯛꯊꯣꯛꯈ꯭ꯔꯕꯅꯤ" ꯍꯥꯏꯅ ꯍꯥꯏ꯫ ꯃꯇꯝ ꯑꯗꯨ ꯈꯛꯇꯪ ꯑꯩꯅ ꯑꯍꯤꯡꯗ ꯇꯧꯈꯤꯕꯅꯤ, ꯄꯩꯁꯥ ꯑꯣꯏꯅ ꯄꯤꯈꯤꯕ ꯅꯠꯇꯦ꯫ ꯃꯗꯨꯅꯤꯅꯦ ꯑꯩꯅ ꯍꯥꯏꯕꯁꯦ, ꯑꯜꯂꯥꯍ ꯇꯥꯂꯥꯅ ꯅꯍꯥꯛꯅ ꯅꯪꯒꯤ ꯃꯥꯏꯀꯩꯗꯒꯤ ꯀꯣꯛꯊꯣꯛꯈꯤꯕꯗꯨ ꯏꯇꯅꯥ ꯄꯥꯝꯃꯤ꯫ ꯑꯜꯂꯥꯍꯅ ꯖꯤꯕ꯭ꯔꯥꯏꯜꯒꯤ ꯖꯔꯤꯌꯥꯗ ꯑꯩꯉꯣꯟꯗ ꯄꯥꯎ ꯌꯧꯍꯜꯂꯦ, ꯅꯪꯅ ꯀꯣꯛꯊꯣꯛꯏꯕ ꯑꯗꯣ ꯑꯗꯨꯅ ꯏꯄꯥꯝ ꯄꯥꯝꯃꯦ, ꯑꯜꯂꯥꯍꯅ ꯏꯅꯨꯡ ꯅꯨꯡꯁꯤꯔꯦ, ꯑꯜꯂꯥꯍꯅ ꯑꯗꯨꯅ ꯀꯕꯨꯜ ꯇꯧꯈ꯭ꯔꯦꯅ ꯍꯥꯏꯌꯦꯕ꯫ ꯑꯩꯈꯣꯏꯁꯨ ꯑꯍꯤꯡꯒꯤ ꯑꯊꯦꯡꯕ ꯃꯇꯝꯗ ꯄꯤꯅꯤꯡꯉꯥꯏ ꯂꯩꯇꯕ ꯇꯥꯔꯁꯨ, ꯚꯥꯏ ꯑꯃꯒꯤ ꯅꯨꯡꯉꯥꯏꯇꯕ ꯑꯩꯒꯤ ꯊꯃꯣꯏꯗ ꯂꯩꯕ ꯈꯨꯗꯤꯡꯃꯛꯁꯤꯡ ꯑꯗꯣ ꯑꯩꯒꯤ ꯃꯥꯏꯀꯩꯗꯒꯤ ꯀꯣꯛꯊꯣꯛꯆꯦꯕ, ꯏꯟꯁꯥ ꯑꯜꯂꯥꯍ꯫ ꯑꯜꯂꯥꯍꯅꯁꯨ ꯍꯦꯟꯅ ꯅꯨꯡꯁꯤꯒꯅꯦꯕ, ꯅꯨꯡꯁꯤꯔꯤꯕ ꯏꯆꯦ ꯏꯆꯜꯁꯤꯡ꯫ ꯑꯗꯨꯒ ꯑꯃꯅ ꯀꯔꯤꯅꯣ ꯍꯥꯏꯕ ꯃꯇꯝꯗ, ꯔꯝꯖꯥꯟ ꯁꯔꯤꯐꯀꯤ ꯃꯇꯝ ꯑꯁꯤꯗ ꯑꯩꯈꯣꯏꯅ ꯉꯁꯤ ꯔꯨꯖꯥ ꯍꯦꯜꯂꯦ꯫ ꯔꯨꯖꯥ ꯍꯦꯟꯕ ꯃꯇꯝꯗ, ꯔꯨꯖꯥꯒꯤ ꯃꯇꯝꯗ, ꯔꯝꯖꯥꯟꯒꯤ ꯃꯇꯝꯗ ꯀꯅꯥꯒꯨꯝꯕ ꯃꯤ ꯑꯃꯕꯨ ꯏꯐꯇꯥꯔ ꯇꯪꯍꯟꯕꯒꯤ ꯑꯜꯂꯥꯍꯅ ꯄꯥꯡꯒꯜ ꯊꯧꯅꯥ ꯄꯤꯕ ꯇꯥꯔꯒꯗꯤ, ꯃꯗꯨꯁꯨ ꯑꯩꯈꯣꯏ ꯃꯤꯉꯣꯟꯗ ꯏꯐꯇꯥꯔ ꯇꯪꯍꯟꯅꯉꯥꯏꯗꯃꯛꯇ ꯍꯣꯠꯅꯁꯦꯕ, ꯏꯟꯁꯥ ꯑꯜꯂꯥꯍ꯫ ꯃꯔꯝ ꯀꯔꯤꯒꯤꯗꯃꯛꯇ? ꯑꯜꯂꯥꯍꯒꯤ ꯔꯁꯨꯜꯅ ꯍꯥꯏꯗꯣꯛꯄꯤꯔꯝꯃꯤ, ꯀꯅꯥꯒꯨꯝꯕ ꯃꯤ ꯑꯃꯅ ꯔꯨꯖꯥꯗꯥꯔ ꯑꯃꯕꯨ ꯃꯕꯨꯛ ꯊꯟꯅ ꯏꯐꯇꯥꯔ ꯇꯪꯉꯒ ꯄꯤꯖꯕ ꯃꯇꯝꯗ, ꯃꯍꯥꯛ ꯑꯗꯨꯅ ꯐꯪꯉꯤꯕ ꯁꯋꯥꯕ ꯑꯗꯣ, ꯑꯗꯨꯒ ꯆꯞ ꯃꯥꯟꯅꯅ ꯏꯐꯇꯥꯔ ꯇꯧꯍꯜꯂꯤꯕ ꯃꯤ ꯑꯗꯨꯗꯁꯨ ꯁꯋꯥꯕ ꯐꯪꯒꯅꯤ꯫ ꯑꯗꯨꯒ ꯀꯔꯤꯒꯨꯝꯕ ꯏꯐꯇꯥꯔ ꯇꯪꯍꯜꯂꯒ ꯃꯕꯨꯛ ꯊꯟꯅ ꯄꯤꯖꯔꯤꯕ ꯃꯤ ꯑꯗꯨꯒꯤ ꯃꯔꯛ ꯕꯔꯀꯠꯇꯒꯤ ꯏꯐꯇꯥꯔ ꯇꯪꯍꯜꯂꯤꯕ ꯃꯤ ꯑꯗꯨꯒꯤ ꯒꯨꯅꯥꯍ ꯄꯨꯝꯅꯃꯛ ꯑꯜꯂꯥꯍꯅ ꯀꯣꯛꯊꯣꯛꯄꯤꯒꯅꯤ꯫ ꯑꯗꯨꯒ ꯏꯐꯇꯥꯔ ꯇꯪꯍꯜꯂꯤꯕ ꯃꯤ ꯑꯗꯣ ꯇꯪꯍꯜꯂꯤꯕ ꯑꯩ ꯑꯁꯤꯒꯤ ꯑꯜꯂꯥꯍ ꯇꯕꯥꯔꯛ ꯇꯥꯂꯥꯅ ꯃꯍꯥꯛꯀꯤ ꯒꯨꯅꯥꯍ ꯀꯣꯛꯊꯣꯛꯄꯒꯤ ꯁꯥꯠ ꯁꯥꯠꯇ ꯍꯌꯦꯡ ꯀꯌꯥꯃꯠꯀꯤ ꯅꯨꯃꯤꯠꯇ ꯑꯜꯂꯥꯍ ꯇꯕꯥꯔꯛ ꯇꯥꯂꯥꯅ ꯏꯐꯇꯥꯔ ꯇꯪꯍꯜꯂꯤꯕ ꯃꯤ ꯑꯗꯨꯗ ꯍꯧꯖꯦ ꯀꯧꯁꯔꯒꯤ ꯏꯁꯤꯡ ꯄꯤꯊꯛꯈꯤꯕꯒꯅꯤ꯫ ꯃꯗꯨꯒꯤ ꯍꯧꯖꯦ ꯀꯧꯁꯔꯒꯤ ꯏꯁꯤꯡ ꯑꯗꯨ ꯍꯦꯛ ꯊꯛꯈꯤꯕ ꯃꯇꯝꯗ ꯑꯜꯂꯥꯍ ꯔꯕꯨꯜ ꯏꯖꯠꯅ ꯖꯟꯅꯠ ꯆꯪꯗ꯭ꯔꯤ ꯐꯥꯎꯕ ꯑꯃꯨꯛ ꯐꯥꯎꯕ ꯏꯁꯤꯡ ꯈꯧꯔꯥꯡꯍꯜꯂꯔꯣꯏꯅ ꯍꯥꯏ꯫ ꯑꯜꯂꯥꯍꯨ ꯑꯛꯕꯔ꯫ ꯃꯇꯝ ꯑꯗꯨꯗ ꯁꯍꯥꯕꯥ ꯀꯤꯔꯥꯝꯁꯤꯡꯅ ꯑꯜꯂꯥꯍꯒꯤ ꯔꯁꯨꯜꯗ ꯍꯪꯒꯠꯆꯔꯝꯃꯤ, "ꯌꯥ ꯑꯜꯂꯥꯍ, ꯑꯜꯂꯥꯍꯒꯤ ꯅꯕꯤ, ꯑꯜꯂꯥꯍꯒꯤ ꯅꯕꯤ, ꯑꯩꯈꯣꯏꯗꯤ ꯂꯩꯇ ꯂꯥꯏꯔꯕ ꯃꯤꯅꯤ, ꯑꯗꯨꯅ ꯑꯩꯈꯣꯏꯗ ꯃꯥꯜ ꯗꯧꯂꯠ ꯄꯩꯁꯥ ꯅꯨꯡꯁꯥꯁꯨ ꯌꯥꯝ ꯄꯥꯏꯗꯦ, ꯑꯗꯨꯅ ꯀꯅꯥꯒꯨꯝꯕ ꯃꯤ ꯑꯃ ꯃꯕꯨꯛ ꯊꯟꯅ ꯄꯤꯖꯕꯁꯨ ꯉꯝꯗꯕ ꯌꯥꯎꯏ꯫ ꯑꯗꯨ ꯑꯣꯏꯇꯥꯔꯗꯤ ꯀꯃꯥꯏꯅ ꯇꯧꯕ ꯇꯥꯔꯦ?" ꯍꯥꯏꯅ ꯑꯜꯂꯥꯍꯒꯤ ꯔꯁꯨꯜꯗ ꯍꯪꯉꯤ꯫ ꯃꯇꯝ ꯑꯗꯨ ꯑꯜꯂꯥꯍꯒꯤ ꯅꯕꯤꯅ ꯍꯥꯏꯈꯤ, ꯀꯔꯤꯒꯨꯝꯕ ꯅꯪꯅ ꯃꯕꯨꯛ ꯊꯟꯅ ꯄꯤꯖꯕ ꯉꯝꯗꯕ ꯇꯥꯔꯒꯁꯨ, ꯏꯁꯤꯡ ꯈꯛꯇꯅ ꯑꯣꯏꯕ ꯇꯥꯔꯒꯁꯨ, ꯅꯠꯇ꯭ꯔꯒꯅ ꯈꯨꯔꯃꯥ ꯃꯔꯨ ꯑꯃꯇꯅ ꯑꯣꯏꯔꯕ ꯇꯥꯔꯒꯁꯨ, ꯏꯐꯇꯥꯔ ꯔꯨꯖꯥꯗꯥꯔꯕꯨ ꯅꯪ ꯏꯐꯇꯥꯔ ꯇꯧꯍꯟꯕ ꯇꯥꯔꯒꯗꯤ ꯍꯥꯏꯔꯤꯕ ꯁꯋꯥꯕꯁꯤꯡ ꯑꯁꯦ ꯃꯁꯤ ꯅꯍꯥꯛꯉꯣꯟꯗꯁꯨ ꯐꯪꯒꯅꯤꯅ ꯍꯥꯏꯕꯤꯔꯤꯕ꯫ ꯑꯗꯨꯅ ꯑꯩꯈꯣꯏꯒꯤ ꯁꯥꯊꯤ ꯈꯨꯗꯤꯡꯃꯛꯁꯤꯡꯁꯤꯅ ꯑꯃꯅ ꯑꯃꯕꯨ ꯏꯐꯇꯥꯔ ꯇꯪꯍꯟꯒꯦ, ꯑꯃꯅ ꯑꯃꯕꯨ ꯏꯐꯇꯥꯔ ꯇꯪꯍꯟꯒꯦ ꯍꯥꯏꯕ ꯄꯣꯠꯁꯦ ꯑꯩꯈꯣꯏꯒꯤ ꯊꯃꯣꯏꯗ ꯈꯜꯂꯒ ꯑꯩꯈꯣꯏ ꯃꯁꯦꯟ ꯅꯨꯡꯁꯤꯅꯕꯒ ꯂꯣꯏꯅ ꯂꯣꯏꯅꯅ ꯂꯥꯏꯅ ꯐꯪꯕ ꯌꯥꯕ ꯁꯋꯥꯕꯁꯦ ꯑꯩꯈꯣꯏ ꯐꯪꯅꯕ ꯍꯣꯠꯅꯁꯦꯕ, ꯏꯟꯁꯥ ꯑꯜꯂꯥꯍ꯫ ꯑꯩ ꯅꯣꯡꯃꯗ ꯑꯩ ꯃꯤꯑꯣꯏ ꯈꯔꯇ ꯑꯣꯏꯔꯁꯨ, ꯃꯤꯑꯣꯏ ꯃꯉꯥꯇ ꯑꯣꯏꯔꯁꯨ, ꯑꯅꯤꯇ ꯑꯣꯏꯔꯁꯨ, 10ꯇ ꯑꯣꯏꯔꯁꯨ, ꯑꯩꯒꯤ ꯊꯪꯅꯕ ꯌꯨꯝꯁꯤ ꯑꯃꯇ ꯑꯣꯏꯔꯁꯨ, ꯑꯩꯒꯤ ꯆꯥꯒꯗꯕꯗꯨ ꯃꯉꯣꯟꯗ ꯈꯔ ꯈꯖꯤꯛ ꯄꯤꯈꯤꯕ, ꯃꯥꯅ ꯆꯥꯕꯗꯨ ꯑꯩꯉꯣꯟꯗ ꯑꯃ ꯈꯔ ꯈꯖꯤꯛ ꯄꯤꯔꯛꯄ, ꯑꯗꯨꯗꯤ ꯑꯩꯁꯨ ꯁꯋꯥꯕ ꯐꯪꯒꯅꯤ, ꯃꯥꯁꯨ ꯁꯋꯥꯕ ꯐꯪꯒꯅꯤ꯫ ꯃꯥꯅ ꯄꯤꯔꯛꯄꯗꯨ ꯃꯇꯣꯝꯇ ꯆꯥꯕꯒꯤ ꯃꯍꯨꯠꯇ ꯈꯔ ꯈꯥꯏꯗꯣꯔꯛꯑꯒ ꯑꯩꯉꯣꯟꯗ ꯄꯤꯔꯛꯑꯕ, ꯑꯩꯅ ꯆꯥꯕꯗꯨ ꯏꯇꯣꯝꯇ ꯆꯥꯕꯒꯤ ꯃꯍꯨꯠꯇ ꯈꯔ ꯈꯥꯏꯗꯣꯔꯛꯑꯒ ꯃꯉꯣꯟꯗ ꯄꯤꯔꯕ, ꯇꯨ ꯑꯣꯏꯕ ꯇꯥꯔꯒꯗꯤ ꯃꯥꯒꯤ ꯄꯣꯠꯇꯨꯅ ꯑꯩꯉꯣꯟꯗ ꯏꯐꯇꯥꯔ ꯇꯪꯉꯕ, ꯑꯩꯒꯤ ꯄꯣꯠꯇꯨꯅ ꯃꯥꯒꯤ ꯏꯐꯇꯥꯔ ꯇꯪꯉꯕ, ꯑꯗꯨ ꯑꯣꯏꯇꯥꯔꯗꯤ ꯃꯥꯁꯨ ꯃꯥꯒꯤ ꯁꯋꯥꯕ ꯐꯪꯒꯅꯤ, ꯑꯩꯁꯨ ꯃꯥꯒꯤ ꯁꯋꯥꯕꯇꯨ ꯐꯪꯒꯅꯤ, ꯀꯔꯤꯒꯨꯝꯕ ꯑꯃꯐꯥꯎꯕ ꯀꯝ ꯑꯣꯏꯗꯅ ꯑꯜꯂꯥꯍꯅ ꯄꯤꯕ ꯉꯝꯕ ꯃꯄꯨꯅꯦꯕ, ꯏꯟꯁꯥ ꯑꯜꯂꯥꯍ꯫ ꯃꯁꯤ ꯑꯃꯒ ꯑꯩꯈꯣꯏ ꯑꯃꯜ ꯇꯧꯃꯤꯟꯅꯁꯦꯕ꯫ ꯑꯜꯂꯥꯍꯒꯤ ꯋꯥꯁꯇꯦ ꯃꯇꯝ ꯃꯥꯡꯍꯟꯒꯅꯨ꯫ ꯔꯝꯖꯥꯟ ꯍꯥꯏꯁꯦ ꯑꯩꯈꯣꯏꯒꯤꯗꯃꯛꯇ ꯀꯣꯛꯄꯤꯒꯗꯕ ꯊꯥꯅꯤ꯫ ꯕꯁ ꯅꯨꯃꯤꯠ 30ꯅꯤ ꯆꯠꯈꯤꯕ ꯃꯇꯝꯗ ꯂꯣꯏꯔꯦ, ꯑꯃꯨꯛ ꯍꯟꯅ ꯐꯪꯒꯅꯤ ꯍꯥꯏꯕ ꯑꯩꯈꯣꯏ ꯂꯥꯏꯕꯛꯇ ꯈꯪꯕ ꯉꯝꯕ ꯅꯠꯇꯦ꯫ ꯃꯁꯤꯒꯤ ꯃꯇꯨꯡꯗꯒꯤ ꯂꯣꯏꯔ ꯇꯔꯥꯋꯤ ꯁꯣꯟꯕ ꯌꯥꯔꯔꯣꯏꯗꯕꯅꯤ꯫ ꯔꯝꯖꯥꯟꯒꯤ ꯃꯇꯤꯛ ꯃꯒꯨꯟ ꯂꯣꯏꯈ꯭ꯔꯗꯕꯅꯤ꯫ ꯑꯗꯨꯅ ꯑꯩꯈꯣꯏ ꯃꯇꯝ ꯂꯩꯔꯤꯉꯩ ꯃꯇꯝꯁꯤꯗ ꯅꯨꯄꯤꯁꯤꯡ ꯑꯃꯁꯨꯡ ꯅꯨꯄꯥꯁꯤꯡ ꯂꯣꯏꯅꯃꯛ ꯑꯜꯂꯥꯍꯗ ꯀꯞꯄꯒ ꯅꯤꯔꯒ ꯍꯥꯏꯖꯔꯒ ꯑꯜꯂꯥꯍꯗ ꯃꯒꯐꯤꯔꯠ ꯇꯧꯅꯤꯡꯉꯥꯏꯗꯃꯛꯇ ꯅꯤꯍꯧꯁꯤ, ꯏꯟꯁꯥ ꯑꯜꯂꯥꯍ꯫ ꯑꯜꯂꯥꯍ ꯇꯕꯥꯔꯛ ꯇꯥꯂꯥꯅ ꯇꯥꯔꯤꯕ ꯑꯁꯤꯗ ꯍꯥꯏꯔꯤꯕ ꯋꯥꯐꯝ ꯈꯨꯗꯤꯡꯃꯛꯁꯦ ꯇꯥꯔꯤꯕ ꯅꯈꯣꯏꯁꯨ ꯑꯩꯕꯨꯁꯨ ꯂꯣꯏꯅ ꯑꯃꯜꯒꯤ ꯇꯧꯐꯤꯛ ꯑꯜꯂꯥꯍꯅ ꯄꯤꯅꯕ ꯑꯣꯏꯁꯅꯨ꯫ ꯕꯌꯥꯟ ꯇꯥꯕ ꯆꯪꯕꯤꯔꯝ ꯄꯨꯡ ꯈꯨꯗꯤꯡꯃꯛꯁꯤꯡ ꯑꯁꯤꯅ ꯕꯌꯥꯟ ꯇꯥꯔꯒ ꯀꯥꯟꯅꯕ ꯑꯣꯏꯕ ꯇꯥꯔꯒꯗꯤ ꯆꯦꯅꯦꯜ ꯑꯁꯤ ꯁꯕꯁꯀ꯭ꯔꯥꯏꯕ ꯇꯧꯕꯤꯔꯒ ꯊꯝꯕꯤꯌꯨ꯫ ꯅꯦꯛꯁ ꯃꯊꯪꯗ ꯔꯝꯖꯥꯟꯒꯤ ꯃꯇꯥꯡꯗ ꯌꯥꯝꯅ ꯀꯥꯟꯅ ꯀꯥꯟꯅꯕ ꯕꯌꯥꯟ ꯂꯩꯒꯅꯤ, ꯏꯟꯁꯥ ꯑꯜꯂꯥꯍ, ꯑꯩ ꯑꯞꯂꯣꯗ ꯇꯧꯖꯔꯛꯀꯦ꯫ ꯃꯗꯨꯒꯤ ꯃꯇꯝ ꯑꯗꯨꯗ ꯑꯩꯈꯣꯏ ꯄꯨꯟꯅ ꯇꯥꯃꯤꯟꯅꯅꯤꯡꯉꯥꯏꯗꯃꯛꯇ, ꯑꯗꯨꯒ ꯃꯤ ꯈꯨꯗꯤꯡꯃꯛꯇ ꯁꯤꯌꯥꯔ ꯇꯧꯔꯒ ꯑꯩꯈꯣꯏ ꯇꯥꯗꯕ ꯈꯪꯗꯕ ꯃꯤꯁꯤꯡꯗꯁꯨ ꯋꯥꯐꯝꯁꯤꯡꯁꯦ ꯂꯣꯏꯅ ꯌꯧꯍꯜꯂꯒ ꯈꯪꯍꯟꯁꯦꯕ, ꯏꯟꯁꯥ ꯑꯜꯂꯥꯍ꯫